ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯌꯨ ꯊꯛꯄꯤ ꯅꯨꯄꯤ꯫ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ, ꯈꯨꯜ ꯑꯗꯨꯗ ꯃꯇꯩ ꯃꯅꯥꯎ ꯑꯅꯤꯈꯛ ꯂꯩꯔꯝꯃꯤ꯫ ꯅꯨꯄꯥꯗꯨꯒꯤ ꯃꯃꯤꯡꯅ ꯊꯧꯕ ꯀꯧꯔꯝꯃꯤ, ꯑꯗꯨꯒ ꯅꯨꯄꯤ ꯑꯗꯨꯒꯤ ꯃꯃꯤꯡꯅ ꯇꯣꯝꯕꯤ ꯀꯧꯔꯝꯃꯤ꯫ ꯇꯣꯝꯕꯤ ꯌꯨ ꯌꯥꯝꯅ ꯊꯛꯄ ꯅꯨꯄꯤ ꯑꯃꯅꯤ꯫ ꯃꯈꯣꯏ ꯑꯅꯤꯒꯤ ꯃꯆꯥꯅꯨꯄꯤ ꯑꯄꯤꯛꯄꯤ ꯑꯃꯁꯨ ꯂꯩꯔꯝꯃꯤ, ꯃꯃꯤꯡꯅ ꯂꯥꯏꯖ ꯀꯧꯔꯝꯃꯤ꯫ ꯅꯣꯡꯃꯒꯤ ꯅꯨꯃꯤꯠ ꯑꯃꯅꯤ ꯂꯥꯏꯖ ꯃꯥꯡꯒꯣꯜꯗ ꯊꯣꯛꯂꯛꯇꯨꯅ, "ꯕꯥꯕꯥ!" "ꯀꯔꯤ ꯍꯥꯏꯒꯦꯅꯤ ꯏꯆꯥ ꯊꯣꯏꯕꯤ?" "ꯕꯥꯕꯥ, ꯑꯩ ꯁꯥꯟꯅꯔꯨꯒꯦ." "ꯀꯥꯏꯗꯅꯣ?" "ꯂꯥꯡꯂꯦꯟ ꯍꯣꯏꯗ." "ꯍꯣꯏ, ꯁꯥꯟꯅꯔꯨꯆꯣ ꯁꯥꯟꯅꯔꯨꯆꯣ." ꯂꯥꯏꯖꯗꯨ ꯆꯦꯟꯈꯤ꯫ ꯊꯧꯕ ꯃꯈꯥ ꯇꯥꯅ ꯁꯤꯡꯗꯨ ꯈꯥꯏꯗꯨꯅ ꯂꯩꯍꯧꯏ꯫ ꯇꯟꯖꯥ ꯑꯗꯨꯗ ꯊꯧꯕꯒꯤ ꯃꯔꯨꯞ ꯄꯥꯔꯤꯗꯨ ꯂꯥꯛꯇꯨꯅ, "ꯏꯇꯥꯎ!" "ꯍꯩꯃꯥ, ꯏꯇꯥꯎ, ꯎꯗꯕ ꯀꯨꯏꯔꯦꯗ꯫ ꯊꯕꯛ ꯆꯤꯟꯅꯕꯁꯤꯗ ꯎꯅꯕ ꯐꯪꯗ꯭ꯔꯦꯅꯦ ꯇꯧꯔꯤꯁꯦ꯫ ꯂꯥꯛꯑꯣ, ꯃꯥꯡꯒꯣꯜꯗ ꯐꯝꯁꯦ." ꯑꯅꯤꯃꯛ ꯃꯥꯡꯒꯣꯜꯗ ꯄꯨꯟꯅ ꯐꯝꯃꯤ꯫ ꯊꯧꯕꯅ, "ꯆꯥꯛ ꯆꯥꯔꯛꯑꯕꯣ?" "ꯆꯥꯔꯒ ꯂꯥꯛꯏꯅꯦ." "ꯀꯩ ꯂꯩꯔꯒꯦ ꯂꯥꯛꯊꯣꯛꯇꯅ ꯂꯥꯛꯏꯁꯤꯕꯣ?" "ꯁꯨꯝꯗꯧꯕꯅꯤ, ꯃꯇꯝꯒꯤ ꯃꯇꯨꯡ ꯏꯟꯅ ꯊꯕꯛ ꯆꯤꯟꯅꯕꯅꯤꯅ ꯑꯩꯈꯣꯏ ꯏꯇꯥꯎ ꯃꯌꯥꯝ ꯄꯨꯟꯈꯤꯗꯕ ꯀꯨꯏꯔꯦꯗꯅ." "ꯀꯨꯏꯔꯦ, ꯌꯥꯝ ꯊꯤꯅ ꯀꯨꯏꯔꯦ." "ꯑꯗꯨꯗ ꯍꯣꯔꯦꯟꯗꯨ ꯄꯨꯟꯁꯦ ꯍꯥꯏꯗꯅ ꯑꯗꯨꯒꯤ ꯅꯪꯉꯣꯟꯗ ꯄꯥꯎꯁꯦ ꯍꯥꯏꯕ ꯂꯥꯛꯏꯅꯦ." "ꯐꯔꯦꯗ, ꯑꯩꯁꯨ ꯄꯨꯅꯤꯡꯗꯅ ꯂꯩꯔꯝꯃꯤꯅꯤ꯫ ꯑꯗꯨꯗꯤ ꯍꯣꯔꯦꯟ ꯈꯨꯟꯒꯤ ꯂꯝꯄꯥꯛ ꯑꯗꯨꯗ ꯁꯣꯏꯔꯨꯒꯨꯝꯁꯤꯀꯣ." "ꯍꯣꯏ ꯏꯇꯥꯎ." "ꯅꯪꯕꯨ ꯅꯨꯡꯉꯥꯏꯔꯤꯕꯣ? ꯀꯃꯥꯏ ꯇꯧꯔꯤꯒꯦ?" "ꯑꯗꯨꯝ ꯅꯨꯡꯉꯥꯏꯔꯤ ꯍꯥꯏꯕꯗꯨꯅꯤꯗ." "ꯑꯉꯥꯡꯗꯤ ꯀꯌꯥ ꯁꯨꯔꯕ?" "ꯏꯇꯥꯎ ꯑꯩꯒꯤꯗꯤ 5 ꯁꯨꯔꯦ." "ꯑꯩꯒꯤꯕꯨꯗꯤ ꯏꯆꯥꯅꯨꯄꯤ ꯑꯃꯈꯛꯇꯅꯤꯗ." ꯇꯟꯖꯥ ꯑꯗꯨꯗ ꯃꯥꯒꯤ ꯅꯨꯄꯤ ꯇꯣꯝꯕꯤꯗꯨ ꯃꯁꯥ ꯏꯍꯥꯏ ꯍꯥꯏꯈꯩ ꯍꯜꯂꯛꯂꯝꯃꯤ꯫ "ꯍꯥꯏ, ꯀꯅꯥ ꯀꯅꯥ ꯂꯩꯒꯦ ꯅꯣꯏꯕꯣ? ꯏꯆꯥ ꯊꯣꯏꯕꯤ, ꯃꯃꯥ ꯂꯥꯛꯑꯦ." ꯊꯧꯕ ꯃꯥꯏꯊꯣꯡ ꯁꯨꯛꯅ, "ꯑꯁ, ꯃꯇꯥꯡ ꯆꯥꯗꯅ ꯃꯁꯤ ꯅꯨꯄꯤꯁꯦ ꯑꯃꯨꯛ ꯍꯜꯂꯛꯑꯦꯅꯦ." ꯄꯥꯔꯤ ꯉꯛꯅ, "ꯏꯇꯥꯎ, ꯁꯤꯕꯨ ꯀꯅꯥꯅꯣ?" "ꯏꯇꯥꯎ, ꯀꯩꯅꯣꯅꯦ, ꯃꯥꯒꯤꯁꯤ ꯌꯨ ꯉꯥꯎꯔꯤ ꯃꯥꯜꯂꯤꯅꯦ, ꯅꯨꯄꯤꯅꯕꯣ?" ꯄꯥꯔꯤꯅ ꯍꯥꯏꯔꯤꯗꯨ ꯇꯥꯔꯗꯨꯅ ꯇꯣꯝꯕꯤꯅ, "ꯅꯨꯄꯤꯅ ꯌꯨ ꯉꯥꯎꯕ ꯌꯥꯗꯦ ꯍꯥꯏꯕ꯭ꯔꯣ? ꯅꯨꯄꯥꯅ ꯉꯥꯎꯕꯗꯤ ꯌꯥꯔꯒ ꯉꯥꯎꯅꯤꯡꯉ ꯉꯥꯎꯅꯤꯡꯗꯅ ꯅꯨꯄꯥ ꯈꯛꯇꯅ ꯉꯥꯎꯕ ꯌꯥꯕ꯭ꯔꯣ? ꯇꯣꯝꯕꯤ, ꯏꯃꯨꯡ ꯆꯪꯉꯣ ꯆꯠꯂꯣ." "ꯀꯩꯗꯧꯕꯒꯤ ꯑꯩ ꯆꯪꯗꯣꯏꯕ? ꯆꯪꯉꯣꯏ." "ꯏꯇꯥꯎ, ꯃꯥꯁꯤꯕꯨ ꯅꯪꯒꯤ ꯅꯨꯄꯤꯔꯣ?" "ꯃꯥꯅꯤ ꯏꯇꯥꯎ." "ꯀꯩꯅꯣ ꯇꯧꯔꯤꯁꯤꯗꯤ?" "ꯑꯩꯁꯨ ꯋꯥꯈꯜ ꯑꯃ ꯇꯥꯗ꯭ꯔꯦꯗ." "ꯃꯥꯅꯦ, ꯑꯩ ꯅꯣꯏ ꯏꯇꯥꯎꯁꯤꯒꯤ ꯅꯨꯄꯤꯅꯦ꯫ ꯁꯛ ꯀꯌꯥꯝ ꯐꯖꯕꯅꯤ, ꯑꯗꯨꯕꯨ ꯌꯨ ꯊꯛꯃꯟꯗꯅ ꯊꯤꯖꯤꯟꯈ꯭ꯔꯦ." "ꯀꯩꯅꯣꯅꯦ ꯍꯥꯏꯁꯤꯕꯣ?" "ꯐꯝꯃꯣ, ꯑꯩ ꯆꯥ ꯂꯣꯜꯂꯛꯀꯦ." "ꯌꯥꯔꯅꯤꯗ." "ꯀꯩꯒꯤ ꯌꯥꯕꯅꯣ? ꯑꯩꯅ ꯌꯨ ꯉꯥꯎꯕꯁꯤꯗ ꯆꯥ ꯂꯣꯟꯕ ꯉꯝꯃꯣꯏꯅ ꯈꯜꯂꯤꯔꯕ? ꯏꯔꯥꯏ ꯂꯥꯏꯅ, ꯌꯥꯝ ꯂꯥꯏ ꯉꯝꯃꯤꯀꯣ." ꯄꯥꯔꯤꯗꯨ ꯊꯧꯕꯗ ꯑꯣꯟꯁꯤꯟꯗꯨꯅ, "ꯏꯇꯥꯎ ꯊꯧꯕ, ꯑꯩ ꯆꯠꯂꯒꯦ, ꯍꯣꯔꯦꯟ ꯁꯣꯏꯅꯨꯀꯣ." "ꯍꯣꯏ ꯏꯇꯥꯎ." ꯄꯥꯔꯤꯗꯨ ꯆꯠꯈ꯭ꯔꯦ꯫ ꯊꯧꯕꯅ, "ꯀꯩꯅꯣ ꯇꯣꯝꯕꯤ ꯅꯪꯅ ꯑꯃꯨꯛ ꯇꯧꯔꯒ ꯂꯥꯛꯏꯁꯤꯕ?" "ꯑꯩ ꯀꯩꯗꯧꯔꯒꯦ? ꯑꯩ ꯀꯩꯗꯧꯔꯒꯦ ꯀꯥꯏꯅ, ꯑꯌꯨꯛꯁꯤꯗ ꯌꯨ ꯊꯛꯑꯒ ꯂꯥꯛꯏꯗꯨ ꯀꯩꯒꯤꯅꯣ ꯍꯥꯏꯕꯅꯤꯗ." "ꯀꯩꯅꯣ ꯇꯥꯃꯣ, ꯉꯥꯎꯔꯕꯣ? ꯑꯩ ꯀꯥꯏꯗ ꯌꯨ ꯊꯛꯀꯦ?" "ꯀꯔꯤ, ꯅꯪ ꯌꯨ ꯊꯛꯇꯦꯕ?" "ꯊꯛꯇꯦ, ꯉꯥꯎꯕ ꯈꯛꯇꯅꯦ." "ꯅꯤꯁꯥꯗꯤ ꯐꯖꯅ ꯈꯥꯏꯔꯦꯅꯦ ꯅꯪ." "ꯇꯥꯃꯣ, ꯂꯝꯕꯤꯗꯅꯦ ꯏꯃꯥꯟꯅꯕꯤ ꯑꯃ ꯊꯦꯡꯅꯕ." "ꯊꯦꯡꯅꯕꯗꯨꯗ ꯈꯔ ꯄꯥꯏꯁꯦ ꯍꯥꯏꯕꯗꯨꯗ ꯄꯥꯏꯔꯛꯄꯅꯤꯗ." "ꯑꯩꯅ ꯌꯥꯔꯦ ꯑꯌꯨꯛꯅꯤ ꯇꯧꯔꯒꯨꯝꯁꯤ ꯍꯥꯏꯕ, ꯑꯗꯨꯗ ꯃꯥꯅ ꯌꯥꯗꯗꯅ ꯑꯩꯁꯨ ꯅꯨꯡꯉꯥꯏꯈ꯭ꯔꯔꯣꯏ ꯈꯟꯗꯅ ꯃꯆꯥ ꯑꯃ ꯄꯥꯏꯁꯤꯜꯂꯛꯑꯦ." "ꯌꯥꯝꯅ ꯄꯥꯏꯁꯤꯜꯂꯛꯄ ꯅꯠꯇꯦꯗ, ꯈꯤꯇꯪꯈꯛꯅꯤ, ꯃꯆꯥ ꯑꯃꯇꯪ." ꯇꯧꯔꯤꯁꯤ ꯌꯦꯡꯉꯨꯅꯦ, ꯋꯥꯔꯤꯁꯦ ꯀꯌꯥꯝ ꯃꯥꯟꯅ ꯂꯤꯔꯤꯅꯣꯕ? "ꯌꯥꯝꯗꯦꯕ, ꯈꯤꯇꯪ ꯈꯛꯇꯅꯦꯕ ꯇꯥꯃꯣ ꯅꯪꯕꯣ." "ꯌꯥꯔꯦ, ꯏꯃꯨꯡ ꯆꯪꯉꯣ, ꯃꯤꯅ ꯎꯔꯒ ꯐꯖꯗꯦ." "ꯎꯅꯤꯡ ꯎꯖꯁꯅꯨ,
ꯃꯋꯥ ꯑꯝꯇ ꯂꯧꯗꯦ꯫ ꯇꯣꯝꯕꯤ ꯂꯥꯎꯗꯨꯅ ꯍꯣꯏ ꯅꯣꯏ ꯀꯅꯥꯅꯣ ꯑꯩꯉꯣꯟꯗ ꯈꯟꯅꯕ ꯍꯧꯔꯤꯁꯦ? ꯑꯩ ꯂꯩꯔꯤꯉꯩꯗ ꯑꯗꯨꯃꯥꯏꯅ ꯇꯧꯕ ꯌꯥꯔꯣꯏ, ꯅꯃꯥꯏ ꯊꯨꯒꯥꯏꯒꯅꯤ ꯈꯪꯉꯣ꯫ ꯑꯁ ꯇꯣꯝꯕꯤ ꯀꯩ ꯍꯥꯏꯒꯦ ꯇꯥꯃꯣ? ꯇꯧꯔꯤꯁꯤ ꯌꯦꯡꯉꯨꯅꯦ, ꯑꯩ ꯌꯨ ꯊꯛꯇꯦꯃꯦ ꯇꯥꯃꯣ꯫ ꯌꯥꯔꯦ ꯏꯃꯨꯡ ꯆꯪꯉꯣ, ꯑꯩꯅꯦ ꯃꯤꯠ ꯇꯥꯡꯕꯅꯤꯅ ꯑꯝꯇ ꯎꯗꯦ꯫ ꯑꯩꯈꯣꯏ ꯆꯥꯛ ꯂꯣꯏꯔꯕꯣ? ꯂꯣꯏꯔꯕꯅꯤ, ꯊꯤꯔꯛꯑꯒꯦ ꯆꯥꯔꯁꯤ꯫ ꯑꯉꯥꯡꯗꯤ ꯏꯆꯥ ꯊꯣꯏꯕꯤꯗꯤ? ꯁꯥꯟꯅꯕ ꯆꯠꯂꯝꯒꯅꯤꯌꯦ, ꯑꯩ ꯀꯧꯔꯨꯒꯦ꯫ ꯑꯩꯅ ꯏꯆꯥ ꯊꯣꯏꯕꯤꯒꯤ ꯑꯆꯥꯄꯣꯠ ꯄꯨꯔꯛꯄꯅꯤ, ꯅꯪꯗꯤ ꯀꯥꯏꯗꯒꯤ ꯄꯨꯔꯛꯏꯕ? ꯑꯩꯈꯣꯏꯅ ꯃꯥꯔꯤꯕꯒꯤ ꯑꯔꯦꯝꯕꯅꯤꯗ꯫ ꯑꯁ ꯇꯣꯝꯕꯤ, ꯑꯩꯈꯣꯏ ꯀꯩ ꯏꯟꯖꯥꯡ ꯊꯣꯡꯒꯦ? ꯁꯧꯒ꯭ꯔꯤ ꯊꯣꯡꯉꯦ꯫ ꯑꯁ ꯑꯗꯨꯛ ꯍꯥꯎꯇꯕ ꯏꯟꯖꯥꯡꯗꯣ ꯇꯥꯃꯣꯗꯤ ꯀꯅꯥꯅ ꯆꯥꯅꯤꯅ ꯊꯣꯡꯉꯤꯕ? ꯇꯣꯝꯕꯤ, ꯏꯃꯨꯡꯗ ꯆꯪꯉꯁꯤ ꯂꯥꯛꯑꯣ ꯍꯥꯏꯕꯅꯤ꯫ ꯑꯩꯗꯤ ꯆꯥꯛ ꯆꯥꯅꯤꯡꯗꯦꯀꯣ, ꯅꯪꯒꯤ ꯏꯟꯖꯥꯡꯗꯣ ꯑꯩ ꯆꯥꯅꯤꯡꯗꯦ꯫ ꯇꯣꯝꯕꯤ, ꯅꯪ ꯉꯁꯤ ꯁꯥꯎꯔꯛꯇꯅꯅꯦ ꯐꯨꯔꯛꯀꯅꯤꯀꯣ꯫ ꯀꯔꯤ? ꯑꯩꯉꯣꯟꯗ ꯐꯨꯅꯤꯕ? ꯇꯣꯝꯕꯤ, ꯐꯨꯅꯤ, ꯑꯩꯕꯨ ꯐꯨꯕ ꯉꯝꯅꯤ ꯍꯥꯏꯔꯗꯤ ꯐꯨꯅꯤ, ꯐꯨꯔꯣꯕꯁꯦ꯫ ꯊꯧꯕ ꯇꯧꯐꯝ ꯈꯪꯗ ꯃꯥꯡꯒꯣꯜꯗꯨꯗ ꯐꯝꯂꯒ ꯂꯩ꯫ ꯇꯣꯝꯕꯤꯁꯨ ꯃꯥꯡꯒꯣꯜ ꯑꯗꯨꯗ ꯐꯝꯗꯨꯅ ꯃꯤꯁꯤꯡꯁꯦ ꯌꯥꯝ ꯐꯠꯇꯦ ꯍꯥꯏꯁꯤꯅꯤ, ꯑꯐꯕ ꯑꯃꯠꯇ ꯂꯩꯇꯦ, ꯑꯩ ꯈꯛꯇꯅꯤ ꯐꯔꯤꯁꯤ, ꯑꯇꯣꯞꯄ ꯑꯐꯕ ꯑꯃꯠꯇ ꯂꯩꯇꯦ꯫ ꯇꯣꯝꯕꯤ, ꯀꯩꯅꯣ ꯇꯥꯃꯣ, ꯀꯧꯕꯗꯤ ꯄꯨꯀꯧꯗ ꯀꯧꯏ, ꯋꯥꯗꯤ ꯁꯨꯛꯍꯥꯏ ꯍꯥꯏꯗꯦ꯫ ꯅꯪ ꯌꯨ ꯊꯛꯑꯅꯨ ꯍꯥꯏꯕꯁꯦ ꯌꯥꯔꯔꯣꯏꯗ꯭ꯔꯣ? ꯑꯁꯨꯛ ꯍꯥꯎꯕꯁꯤꯕꯨ ꯑꯩꯕꯨ ꯀꯃꯥꯏꯅ ꯊꯥꯗꯣꯛꯑꯣ ꯍꯥꯏꯅꯣ? ꯇꯣꯝꯕꯤ, ꯆꯪꯉꯣ ꯍꯥꯏꯕꯅꯤ ꯏꯃꯨꯡꯗ꯫ ꯑꯩꯅ ꯃꯄꯥꯟꯗ ꯂꯩꯕꯁꯦ ꯀꯌꯥꯝ ꯀꯥꯏꯔꯒꯦ? ꯅꯠꯇꯦ, ꯀꯌꯥꯝ ꯀꯥꯏꯔꯒꯦꯕ? ꯀꯩꯁꯨ ꯀꯥꯏꯗꯦ, ꯃꯤꯅ ꯎꯔꯒ ꯐꯖꯗꯦ ꯍꯥꯏꯕ꯫ ꯑꯩ ꯆꯪꯉꯣꯏ, ꯏꯃꯨꯡꯗꯣ ꯌꯥꯝ ꯁꯥꯏꯌꯦꯕ꯫ ꯑꯗꯨꯗꯤ ꯃꯥꯡꯒꯣꯟꯗꯨꯗ ꯇꯨꯃꯤꯟꯅ ꯇꯨꯝꯃꯨ꯫ ꯑꯩ ꯇꯨꯝꯅꯤꯡꯗꯦ, ꯉꯁꯥꯏꯅ ꯍꯧꯒꯠꯄ ꯀꯨꯏꯔꯦ, ꯑꯃꯨꯛ ꯇꯨꯝꯁꯤꯟꯕ ꯐꯠꯇꯦ꯫ ꯊꯧꯕꯗꯣ ꯉꯥꯡꯅꯕ ꯉꯝꯂꯛꯇꯕꯅ ꯃꯈꯥ ꯇꯥꯔꯝꯗ ꯏꯃꯨꯡꯗ ꯆꯪꯈꯤ꯫ ꯇꯣꯝꯕꯤꯗꯤ ꯃꯥꯡꯒꯣꯜ ꯑꯗꯨꯗ ꯇꯥꯔꯒ ꯂꯩ ꯉꯥꯎꯔꯒ꯫ ꯅꯨꯃꯤꯗꯥꯡꯒꯤ ꯃꯇꯝꯅꯤ꯫ ꯊꯧꯕꯗꯣ ꯍꯥꯏꯅꯈꯤꯕꯒꯤ ꯃꯇꯨꯡ ꯏꯟꯅ ꯊꯣꯔꯛꯂꯝꯃꯤ꯫ ꯄꯥꯔꯤꯒꯁꯨ ꯊꯦꯡꯅꯔꯝꯃꯤ꯫ ꯊꯧꯕꯅ ꯃꯈꯣꯏ ꯑꯇꯩ ꯊꯣꯔꯛꯇ꯭ꯔꯤꯕꯣ? ꯉꯥꯏꯍꯥꯛ ꯂꯩꯔꯗꯤ ꯊꯣꯛꯅꯔꯛꯑꯅꯤ, ꯉꯟꯕꯕꯨꯗꯤ ꯈꯔ ꯉꯜꯂꯤꯗ꯫ ꯄꯥꯔꯤꯅ ꯑꯗꯣ ꯏꯇꯥꯎ, ꯀꯩꯅꯣꯝꯇ ꯍꯪꯒꯦ꯫ ꯀꯩꯅꯣ ꯍꯪꯉꯨ꯫ ꯏꯇꯥꯎꯒꯤ ꯅꯨꯄꯤꯗꯣ ꯀꯃꯥꯏ ꯇꯧꯔꯤꯅꯣ? ꯏꯇꯥꯎꯕꯨ ꯑꯝꯇ ꯆꯩꯗꯅ ꯐꯨꯗꯅ ꯇꯧꯗ꯭ꯔꯕꯣ? ꯆꯩꯕ ꯐꯨꯕꯅꯒ ꯑꯣꯏꯕ ꯅꯠꯇꯦꯗ ꯏꯇꯥꯎ, ꯑꯗꯨꯝꯅ ꯇꯧꯕ ꯍꯧꯅꯗꯦꯗ ꯅꯨꯄꯤ ꯃꯥꯅ꯫ ꯈꯔ ꯍꯧꯔꯛꯄꯗꯨꯗ ꯅꯪꯕꯨ ꯊꯤꯡꯍꯧꯕ ꯌꯥꯗꯕ꯭ꯔꯣ? ꯁꯨꯃꯥꯏꯅ ꯇꯧꯕꯅꯤ ꯏꯇꯥꯎ, ꯑꯩꯒꯤ ꯅꯨꯄꯤꯒꯤ ꯏꯃꯨꯡꯁꯦ ꯌꯥꯝ ꯋꯥꯅ ꯍꯧꯔꯛꯄ ꯑꯣꯏꯔ ꯃꯥꯜꯂꯦ꯫ ꯑꯗꯨꯗ ꯃꯈꯣꯏ ꯄꯥꯕꯗꯨꯅ ꯌꯨ ꯊꯛꯆꯤꯜꯂꯒ ꯃꯃꯥ ꯃꯆꯥꯁꯦ ꯌꯥꯝ ꯑꯣꯠꯂꯦ ꯍꯥꯏ꯫ ꯑꯩꯈꯣꯏ ꯅꯨꯄꯤꯅ ꯈꯔ ꯄꯤꯛꯂꯤꯉꯩ ꯑꯗꯨꯗꯒꯤ ꯃꯃꯥꯗꯣ ꯌꯥꯝ ꯋꯥꯅ ꯈꯥꯡꯈꯤ ꯍꯥꯏ꯫ ꯑꯗꯨꯒ ꯑꯩꯉꯣꯟꯗ ꯌꯨꯝ ꯄꯥꯜꯂꯛꯂꯕ ꯃꯇꯨꯡꯗ ꯑꯩꯁꯨ ꯌꯨ ꯌꯥꯝꯅ ꯊꯛꯏꯗꯅ꯫ ꯍꯣꯏꯅꯦ, ꯅꯪꯁꯨ ꯌꯥꯕꯅꯤꯅꯦ ꯑꯗꯣ꯫ ꯑꯗꯨꯗ ꯃꯥꯅ ꯑꯩꯁꯦ ꯐꯅꯕ ꯊꯛꯇꯅꯕꯅ ꯌꯥꯝ ꯀꯟꯅ ꯍꯥꯏꯕ꯫ ꯑꯗꯨꯗ ꯑꯩꯅ ꯃꯋꯥ ꯂꯧꯗꯦ꯫ ꯃꯁꯤꯒꯤ ꯆꯩꯅꯥꯁꯦ ꯃꯥꯗꯤ ꯑꯉꯥꯡ ꯑꯣꯏꯔꯤꯉꯩꯗꯒꯤ ꯐꯪꯂꯒ ꯂꯥꯛꯑꯕꯅꯤꯗꯣ꯫ ꯑꯗꯨꯅ ꯃꯥꯁꯨ ꯈꯥꯡꯕ ꯉꯝꯗ ꯊꯛꯄ ꯍꯧꯔꯛꯄ꯫ ꯑꯗꯨꯗꯒꯤ ꯁꯨꯝ ꯍꯦꯟꯖꯤꯟꯈ꯭ꯔꯤꯅꯤ꯫ ꯃꯥꯅ ꯑꯗꯨꯝꯅ ꯊꯛꯄꯗꯒꯤ ꯑꯩꯗꯤ ꯂꯣꯏꯅ ꯂꯦꯞꯈ꯭ꯔꯕꯅꯤ꯫ ꯅꯪꯅ ꯂꯦꯞꯄꯕ, ꯑꯗꯨꯒ ꯃꯥꯅ ꯊꯛꯑꯕ, ꯑꯩꯒꯤ ꯃꯍꯨꯠꯅꯤ ꯃꯥꯅ ꯄꯨꯔꯥ ꯁꯤꯟꯈ꯭ꯔꯤꯁꯦ꯫ ꯅꯈꯣꯏꯒꯤꯁꯦ ꯐꯅꯕꯨ ꯅꯩꯔꯤꯅꯤ ꯋꯥꯔꯤꯁꯦ꯫ ꯑꯩꯅꯦ ꯃꯥ ꯁꯦꯟꯅꯕꯗ ꯁꯤꯗꯧꯔꯕꯅꯤ꯫ ꯅꯣꯛꯅꯤꯡꯕꯅ ꯁꯤꯔꯦꯗ ꯑꯩꯗꯤ꯫ ꯍꯧꯖꯤꯛ ꯈꯛꯇ ꯈꯪꯉꯤ, ꯅꯨꯄꯥ ꯑꯩꯈꯣꯏꯅ ꯌꯨ ꯊꯛꯑꯒ ꯅꯨꯄꯤꯁꯤꯡꯅ ꯋꯥꯔꯝꯒꯗꯕ ꯃꯌꯥꯝꯗꯣ꯫ ꯃꯥꯅꯦ ꯏꯇꯥꯎ, ꯃꯤꯁꯤꯡꯁꯦ ꯏꯁꯥꯗ ꯊꯣꯛꯂꯒ ꯈꯪꯉꯤ ꯍꯥꯏꯕꯗꯨꯅꯤ꯫ ꯑꯩꯈꯣꯏꯅ ꯁꯨꯝꯅ ꯇꯧꯔꯤꯁꯦ ꯌꯥꯝ ꯐꯠꯇꯕ ꯊꯕꯛ ꯑꯣꯏꯔꯝꯃꯤ꯫ ꯃꯁꯤꯗꯩꯁꯤꯗ ꯑꯩꯈꯣꯏꯅ ꯅꯨꯄꯤꯗꯣ ꯏꯁꯧ ꯂꯥꯡꯉꯦꯅ ꯑꯃꯨꯛ ꯐꯨꯕꯤꯗꯣꯏꯅꯤꯗꯣ꯫ ꯃꯗꯨꯃꯛꯅꯤ ꯏꯇꯥꯎ ꯑꯩꯅ ꯇꯧꯔꯝꯕꯁꯨ꯫ ꯑꯗꯣ ꯏꯇꯥꯎ, ꯑꯃꯕꯨ ꯑꯣꯏꯔꯕꯁꯨ ꯑꯗꯨꯝꯅ ꯇꯧꯍꯜꯂꯒ ꯊꯝꯕꯗꯤ ꯐꯠꯇꯦ꯫ ꯑꯩꯁꯨ ꯁꯦꯝꯗꯣꯛꯅꯕ ꯀꯟꯅꯗꯤ ꯍꯣꯠꯅꯔꯛꯄꯅꯤ, ꯍꯦꯛꯇ ꯌꯥꯗꯦ꯫ ꯌꯥꯔꯣꯏ, ꯂꯨꯞꯁꯤꯟꯈ꯭ꯔꯗꯤ ꯁꯦꯝꯗꯣꯛꯄ ꯋꯥꯅꯤ꯫ ꯑꯩꯅ ꯌꯨ ꯊꯛꯑꯝꯗ꯭ꯔꯗꯤ ꯑꯁꯨꯝꯅ ꯇꯧꯔꯝꯃꯣꯏꯗꯕꯅꯤ꯫
ꯌꯥꯔꯦꯁꯦ ꯍꯧꯈꯤꯕꯗꯣ ꯈꯟꯖꯤꯜꯂꯒ ꯅꯨꯡꯉꯥꯏꯇꯕ ꯇꯧꯒꯅꯨ ꯍꯧꯈꯤꯕ ꯍꯥꯏꯕꯁꯤꯗꯤ ꯍꯧꯈꯤꯕꯅꯤ ꯑꯃꯨꯛ ꯍꯜꯂꯛꯑꯔꯣꯏ ꯍꯧꯈꯤꯕ ꯑꯗꯨꯗ ꯁꯨꯝ ꯆꯤꯟꯇꯥ ꯇꯧꯗꯨꯅ ꯂꯩꯔꯗꯤ ꯋꯥꯈꯜ ꯋꯥꯅꯅꯕꯅꯤ ꯑꯗꯨꯅ ꯀꯥꯎꯊꯣꯛꯄ ꯇꯝꯒꯗꯕꯅꯤ ꯍꯣꯏ ꯏꯇꯥꯎ ꯑꯗꯨꯝꯅ ꯁꯨꯝ ꯇꯧꯔꯕꯗꯤ ꯃꯁꯥꯗꯨꯁꯨ ꯁꯣꯛꯀꯅꯤ ꯑꯗꯨꯒꯤꯅꯤ ꯏꯇꯥꯎ ꯑꯩꯅ ꯄꯥꯈꯠꯂꯤꯕꯁꯤꯁꯨ ꯑꯁ ꯑꯣꯟꯊꯣꯛꯄꯅꯤꯗ ꯏꯇꯥꯎ ꯅꯪꯒꯤ ꯊꯧꯗꯣꯛꯁꯤꯁꯨ ꯑꯃꯔꯣꯝꯗꯗꯤ ꯐꯅ ꯑꯗꯨꯝ ꯅꯨꯡꯉꯥꯏꯔꯤ ꯅꯨꯡꯉꯥꯏꯅꯤ ꯅꯪ ꯈꯨꯕꯥꯛ ꯈꯨꯅꯝ ꯍꯥꯏꯕꯗꯨꯅꯤ ꯑꯩꯉꯣꯟꯗ ꯊꯣꯛꯏꯁꯦ ꯑꯗꯣ ꯅꯪ ꯉꯁꯤ ꯌꯨ ꯊꯛꯄ ꯌꯥꯎꯔꯔꯣꯏ ꯌꯥꯎꯔꯔꯣꯏ ꯆꯥꯕꯈꯛ ꯌꯥꯎꯔꯒꯦ ꯑꯁꯨꯝꯅ ꯉꯥꯏꯍꯥꯛꯀꯤ ꯃꯇꯨꯡꯗ ꯑꯇꯩ ꯃꯔꯨꯞꯁꯤꯡ ꯑꯗꯨꯁꯨ ꯊꯣꯛꯂꯛꯇꯨꯅ ꯄꯨꯜꯂꯝꯃꯤ ꯉꯥꯏꯍꯥꯛ ꯄꯨꯜꯂꯕ ꯃꯇꯨꯡꯗ ꯊꯧꯕꯁꯨ ꯍꯜꯂꯛꯇꯨꯅ ꯑꯩꯒꯤ ꯅꯨꯄꯤꯗꯨꯅ ꯀꯩꯗꯧꯔꯝꯗꯣꯏꯅꯣ ꯈꯪꯕ ꯅꯠꯇꯦꯅꯦ ꯃꯆꯤꯟꯗ ꯁꯣꯟꯗꯨꯅ ꯊꯧꯕꯗꯨ ꯆꯪꯂꯛꯂꯝꯃꯤ ꯍꯥꯏꯕꯒ ꯇꯧꯕꯒ ꯇꯣꯝꯕꯤꯗꯨ ꯁꯨꯃꯥꯡꯗ ꯌꯨ ꯉꯥꯎꯔꯒ ꯍꯤꯞꯇꯨꯅ ꯂꯩꯔꯝꯃꯤ ꯃꯗꯨ ꯎꯕꯗ ꯊꯧꯕꯅ ꯇꯧꯔꯝꯃꯦꯗꯣ ꯑꯩꯅ ꯈꯪꯉꯕꯅꯤ ꯑꯁꯨꯝꯅ ꯇꯧꯔꯝꯃꯅꯤ ꯍꯥꯏꯕꯁꯦ ꯊꯧꯕ ꯃꯥꯒꯤ ꯅꯨꯄꯤꯒꯤ ꯃꯅꯥꯛꯇ ꯆꯪꯁꯤꯟꯗꯨꯅ ꯇꯣꯝꯕꯤ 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 ꯍꯣꯏ ꯀꯅꯥꯔꯣ ꯑꯩꯅꯤꯅꯦ ꯇꯣꯝꯕꯤ ꯀꯅꯥꯅꯣ ꯑꯩ ꯀꯧꯏꯗꯣ ꯍꯥ ꯀꯅꯥꯅꯣꯕ ꯑꯩꯅꯤꯅꯦ ꯇꯣꯝꯕꯤ ꯅꯪꯒꯤ ꯅꯨꯄꯥꯅꯤ ꯑꯣ ꯊꯝꯃꯣ ꯅꯪ ꯑꯣꯏꯔꯦ ꯀꯩꯗꯧꯔꯤꯅꯣ ꯅꯪ ꯁꯤꯗ ꯂꯥꯛꯑꯣ ꯃꯅꯨꯡꯗ ꯇꯨꯝꯃꯨ ꯂꯥꯛꯑꯣ ꯑꯩꯒꯤꯁꯦ ꯇꯨꯝꯃꯤꯅꯤ ꯊꯝꯃꯣ ꯎꯗ꯭ꯔꯕꯣ ꯍꯣꯏꯅꯦ ꯑꯗꯣ ꯏꯃꯨꯡꯗ ꯇꯨꯝꯃꯨꯁꯤ ꯂꯥꯛꯑꯣ ꯍꯥꯏꯕ ꯑꯩꯅ ꯇꯨꯝꯃꯤꯁꯦ ꯏꯃꯨꯡꯗꯅꯦ ꯇꯥꯃꯣ ꯅꯪ ꯉꯥꯎꯔꯕ ꯅꯠꯇꯦ ꯌꯨꯒ ꯊꯛꯂꯛꯄ꯭ꯔꯕ ꯑꯁ ꯂꯣꯏꯔꯦꯗꯅ ꯇꯧꯔꯤꯁꯤꯗꯤ ꯇꯨꯝꯒꯦ ꯂꯥꯡꯒꯅꯨꯀꯣ ꯑꯩ ꯇꯨꯝꯒꯦ ꯏꯃꯨꯡꯗ ꯇꯨꯝꯃꯨꯁꯤ ꯂꯥꯛꯑꯣ ꯍꯥꯏꯕ ꯃꯁꯤꯗꯤ ꯏꯃꯨꯡ ꯅꯠꯇꯦ ꯃꯄꯥꯟꯅꯦ ꯍꯥꯏꯕ ꯅꯪꯕꯣ ꯍꯥ ꯃꯄꯥꯟꯅꯦꯕ ꯍꯣꯏꯅꯦ ꯃꯄꯥꯟꯅꯦ ꯑꯩꯅ ꯉꯁꯥꯏꯗꯒꯤ ꯇꯨꯝꯃꯤꯁꯦ ꯃꯄꯥꯟꯗ ꯇꯥꯃꯣꯅ ꯀꯩꯝꯇ ꯍꯥꯏꯗꯕ ꯂꯥꯛꯑꯣꯅꯦ ꯇꯣꯝꯕꯤ ꯅꯪꯕꯣ ꯑꯩꯕꯨ ꯌꯨ ꯊꯛꯑꯦ ꯍꯥꯏꯗꯨꯅ ꯑꯍꯤꯡꯕ ꯃꯔꯛꯁꯤꯗ ꯑꯗꯨꯝ ꯇꯨꯝꯍꯟꯕ ꯋꯥꯗꯣ ꯍꯥꯏꯔꯒ ꯇꯣꯝꯕꯤ ꯃꯈꯣꯜ ꯊꯣꯛꯅ ꯀꯞꯄꯤ ꯊꯧꯕ ꯃꯀꯣꯛ ꯄꯥꯏꯗꯨꯅ ꯀꯩꯅꯣꯕ ꯑꯩꯅ ꯇꯧꯗꯣꯏꯁꯤꯕꯣ ꯑꯁ ꯑꯣꯟꯊꯣꯛꯄꯅꯤꯗ ꯇꯣꯝꯕꯤ ꯀꯞꯇꯨꯅ ꯑꯩꯒꯤ ꯅꯨꯄꯥꯅ ꯑꯩꯕꯨ ꯅꯨꯡꯁꯤꯕꯤꯗ꯭ꯔꯦ ꯇꯣꯝꯕꯤ ꯃꯤ ꯇꯥꯅꯤ ꯍꯥꯏꯕꯅꯤꯅꯦ ꯅꯪꯕꯣ ꯀꯩꯒꯤꯅꯣ ꯇꯥꯃꯣꯅ ꯑꯩꯕꯨ ꯅꯨꯡꯁꯤꯗ꯭ꯔꯤꯁꯤꯕꯣ ꯑꯩꯕꯨ ꯁꯛ ꯊꯤꯕ꯭ꯔꯕ ꯔꯥꯁꯤ ꯂꯩꯇꯕ꯭ꯔꯣ ꯑꯩꯉꯣꯟꯗ ꯀꯩ ꯋꯥꯠꯀꯦ ꯌꯨ ꯈꯖꯤꯛ ꯊꯛꯄꯩ ꯋꯥꯅꯤ ꯃꯁꯤꯗꯤ ꯃꯤ ꯂꯣꯏꯅ ꯊꯛꯅꯩꯅ ꯅꯠꯇꯦ ꯇꯥꯃꯣꯒꯤꯁꯦ ꯑꯇꯣꯞꯄ ꯅꯨꯄꯤ ꯄꯥꯝꯃꯩ ꯅꯠꯇ꯭ꯔꯣ ꯑꯇꯣꯞꯄ ꯅꯨꯄꯤꯗꯨꯅ ꯑꯩꯉꯣꯟꯗꯒꯤ ꯍꯦꯜꯂꯕ ꯅꯠꯇ꯭ꯔꯕ ꯍꯦꯟꯕꯒꯤꯅꯦ ꯑꯇꯣꯞꯄ ꯅꯨꯄꯤ ꯄꯥꯝꯃꯤꯗꯣ ꯑꯩ ꯂꯣꯏ ꯈꯪꯉꯤ ꯄꯥꯝꯃꯗꯤ ꯌꯨꯝꯁꯤꯗ ꯑꯇꯣꯝꯕꯤ ꯑꯣꯏꯅ ꯄꯨꯁꯤꯜꯂꯛꯑꯣ ꯑꯩ ꯀꯩꯝꯇ ꯁꯥꯎꯔꯣꯏ ꯈꯪꯕ꯭ꯔꯥ ꯑꯁ ꯇꯣꯝꯕꯤ ꯅꯪ ꯁꯤꯗꯤꯕ ꯑꯗꯨꯕꯨ ꯅꯪꯅ ꯅꯨꯡꯁꯤꯅ ꯂꯧꯔꯛꯏꯕ ꯑꯇꯣꯝꯕꯤ ꯅꯨꯄꯤ ꯑꯗꯨꯅ ꯑꯩꯒꯤ ꯏꯆꯥꯁꯤꯕꯨ ꯊꯤꯅ ꯇꯧꯍꯟꯕ ꯌꯥꯔꯣꯏ ꯂꯨꯅ ꯇꯧꯍꯟꯒꯗꯕꯅꯤ ꯑꯄꯣꯛꯄꯤ ꯃꯃꯥꯒꯨꯝꯅ ꯈꯪꯉꯕ ꯀꯩꯅꯣ ꯇꯣꯝꯕꯤ ꯅꯪꯅ ꯉꯥꯡꯉꯤ ꯃꯌꯥꯝꯗꯨꯕꯣ ꯑꯩꯅ ꯉꯥꯡꯉꯤꯁꯦ ꯃꯨꯟꯅ ꯇꯥꯎ ꯇꯣꯝꯕꯤ ꯍꯧꯖꯤꯛꯁꯦ ꯑꯍꯤꯡ ꯊꯦꯡꯉꯕꯅꯤ ꯃꯤꯅ ꯇꯥꯔꯒ ꯅꯨꯡꯉꯥꯏꯕ ꯍꯧꯅꯗꯦ ꯂꯥꯛꯑꯣ ꯆꯪꯉꯁꯤ ꯊꯧꯕ ꯅꯝꯗꯅ ꯃꯥꯒꯤ ꯅꯨꯄꯤꯕꯨ ꯏꯃꯨꯡꯗ ꯄꯨꯁꯤꯟꯈꯤ ꯑꯌꯨꯛꯀꯤ ꯃꯇꯝꯅꯤ ꯊꯧꯕ ꯃꯥꯒꯤ ꯅꯨꯄꯤ ꯇꯣꯝꯕꯤꯒꯤ ꯃꯅꯥꯛꯇ ꯆꯪꯂꯛꯇꯨꯅ ꯍꯧꯒꯠꯈꯤꯔꯣꯏꯗ꯭ꯔꯣ ꯅꯪꯕꯣ ꯑꯁ ꯀꯣꯛꯁꯤ ꯆꯤꯛꯄꯅ ꯌꯥꯗ꯭ꯔꯦ ꯆꯤꯛꯀꯅꯤ ꯉꯔꯥꯡ ꯇꯧꯔꯤꯕ ꯃꯑꯣꯡꯗꯨꯗꯗꯤ ꯆꯤꯛꯄ ꯇꯥꯕꯅꯤ ꯇꯣꯝꯕꯤ ꯈꯨꯝꯗꯦ ꯇꯨꯃꯤꯟ ꯂꯩ ꯇꯣꯝꯕꯤ ꯅꯪꯕꯨ ꯑꯗꯨꯝꯅ ꯇꯧꯔꯅꯨꯗ ꯍꯣꯏ ꯇꯥꯃꯣ ꯅꯪꯅ ꯍꯣꯏ ꯍꯣꯏ ꯍꯥꯏꯔꯛꯏꯁꯦ ꯀꯌꯥꯝꯗꯤ ꯌꯥꯝꯃꯦ ꯑꯩꯁꯨ ꯊꯥꯗꯣꯛꯑꯒꯦꯅ ꯈꯟꯕꯅꯤ ꯍꯦꯛꯇ ꯉꯝꯗꯕ ꯑꯗꯣ ꯉꯝꯅꯕ ꯍꯣꯠꯅꯧ ꯍꯥꯏꯕ ꯍꯣꯏ ꯕꯥ ꯐꯠꯇꯦ ꯍꯥꯏꯕꯁꯦ ꯅꯁꯥꯅ ꯈꯪꯖꯔꯕꯅꯤ ꯑꯗꯨꯅ ꯊꯥꯗꯣꯛꯅꯕ ꯍꯣꯠꯅꯧꯀꯣ ꯑꯉꯥꯡꯗꯤ ꯃꯄꯥꯟꯗ ꯂꯥꯏꯔꯤꯛ ꯄꯥꯍꯧꯕꯅꯤ ꯐꯔꯦ ꯑꯩꯁꯨ ꯍꯧꯒꯠꯂꯒ ꯏꯔꯨ ꯂꯨꯖꯔꯒ ꯆꯥꯛ ꯊꯣꯡꯉꯒꯦ ꯍꯣꯏ ꯍꯣꯏ ꯑꯗꯣ ꯀꯩ ꯃꯊꯦꯜ ꯊꯣꯡꯉꯣꯒꯦ ꯀꯥꯡꯁꯣꯏ ꯑꯣꯏꯅ ꯍꯦꯛꯇ ꯇꯧꯁꯤꯜꯂꯨ ꯉꯔꯥꯡ ꯑꯩ ꯆꯥꯛ ꯆꯥꯈꯤꯕ꯭ꯔꯣ ꯀꯗꯥꯏꯗꯒꯤ ꯆꯥꯗꯣꯏꯅꯣ ꯅꯝꯗꯅ ꯈꯔ ꯄꯤꯖꯧ ꯌꯥꯗ꯭ꯔꯣ ꯅꯪꯅꯗꯤ ꯌꯥꯝ ꯌꯥꯕꯅꯤꯅ ꯑꯩꯅ ꯆꯥꯛ ꯂꯥꯝꯃꯦ ꯈꯜꯂꯦꯕ
ngarang chadabagi soidana oiromgani. Masidiba. Ngarang di kai thongge. Irole. Icha thoibidi phajana chakiba natro. Chaki. Phare adudi. Wado hairaga tombi hogatuna thokre. Nungthilgi matamni. Thaubudu mangolda hiptuna le. Magi nupi tombidu imungdagi thoraklami. Madu ubada. Kaidano. Pi sanaba lang khara lauruge tawbani. Kanadaino ay lauruge. Moy tamona hairui. Machu khandaba yam yami. Ay nangse chati chalhanindrabani. As kaisu tawroiba. Ado thuna di halaw ko. Hoy ba. Hoy hairaga thokpa mekta tawe. Angang dum haubani haipete yengamu. Hoy hoy. Tombidu mayumdagi thokre. Thaubusu ngahak uithaduna lay. Adumna sum uithabadagi adumak tumthakre. Tanja aduda nupi ama laktuna. Thauba. Thauba phana koina tumure kauribadu taraduna haugalai. Iche kai haige. Tombido lambida masado chatpa ngamboi ngamdaboi chalhaubani. Chalo nang amta yengu cho. Khongbanda ka tasindana. Thauba matha sana. As amta yengu cho chalo. Hoi je. Nupidu chatki thaubudu sauna. Masi nupi se. Aina tawramani haiba khangabani. Langnawni na chakraga. Madu hairaga thauba thongalumda thoraklami. Magi nupina hairi changlakpadu urami. Thauba sauna. Kaino tombi nang tawraise. Aina kai tawrage. Nangbu langlobu chapani daine. Mani langlobu chapani. Aduga langdi kadai. Puraktreda. Kaigi puraktriba. Yu aina thaga lai. Masi nupi se kayadanu yunguni. Tamo. Nangna ne. Nupi dangna isaw pulangna lang. Kai nupano khangde. Aiga si isaw lang bata handana. Mana tawrisidi kemta khangdana. Nupana isaw lang buse. Phattabani. Nupina lang bubudi phay. Yu sida thanu haibase nang yadeba. Khara thauri. Yam thakpa nateda. Tangni. Yam thakpa haiba miga nate. Kitang khagtang thakpa wakhan. Wakhan se. Khara phabra yenge na tawbanida. Kaidana nana wakal warise. Khangde. Pawada wai. Nakhoi nupasu yam haidaine. Yu thaise wakal pothana bani. Adugi aishu thaiba. Tombi, nang pharakadra hairaga nungmu sum henjelai. Kaino phaba aiba. Aina saraktana ne. Aisu thalakani ko. Sumgangna baya silaktradi. Thakpa hairibana punna thakminase. Ngaukhai se hairi ne. Handak mapoki punsi sibadi asumna dum loikrasanu. Tombi, aine yu thakpa nupa senaraga punsi se loikitoi sarokpudi ayoina thaga sijakhimna phai. Nungthil talaksidane yam phajadese. Mina uraga imungda changasise. Thaubana themduna magi nupibu imungda pusilaga tumhalli. Thauba mapanda thoklaktuna phamduna lai. Kaino aina tawdusibo. Sumaina sum hingbunadi yaroi. Haibasu lawdi ngangbasu lawdi. Kamaina nuba aina hingdusibo. Tanja aduda thaubugi mane thambal adu yumaduda laklami. Ine kakhalo phamo. Ine se thabak chinbaga chathorake haibase sungsang hek sangde. Aishunine ini. Nangbu thabak chatpro. Hoine matam kharabudi lepi. Karigino lepi na. Yumbuna matam khara lepkise. Aina laise atagi nate. Tombigi wari sagena laine. Kaino ma tawisibo. Khulle kai mamangsida phajare. Nupa amagi matawgumna. Aine mangonda chaigi haidana laine. Mana tawriba khajik-khajik-tagi hepakrabani. Adumaina kanabu tawnagi. Yumsida nakhoi ahum khaktani leiba. Masida khwaidagi maru oiba mana adumna tawraga leiraga yumse kamaina pandoino. Yumse masana kaiba tabani. Yumse yumoina pandre thauba. Ine nangbu kaimta ngangdana chaidana tawdrabraba. Hairini ini.
ꯑꯗꯨꯕꯨ ꯌꯥꯕ ꯀꯧꯕ ꯂꯩꯇꯦ ꯅꯠꯇꯦ ꯁꯨꯃꯥꯏꯅ ꯇꯧꯔꯒ ꯀꯃꯥꯏꯅ ꯌꯨꯝ ꯄꯥꯟꯗꯣꯏꯅꯣ ꯍꯥꯏꯕꯅꯤꯗ ꯑꯗꯨꯅꯤ ꯏꯅꯦ ꯋꯥꯈꯜꯁꯦ ꯄꯣꯊꯥꯐꯝ ꯑꯝꯇ ꯈꯪꯗꯦ ꯅꯪꯁꯨ ꯅꯁꯝ ꯀꯛꯀꯅꯤ ꯈꯪꯗ꯭ꯔꯕꯣ ꯅꯀꯣꯛꯇꯣ ꯆꯥꯎꯔꯦ ꯁꯤꯒ ꯆꯪꯕ ꯅꯠꯇꯦꯗ ꯏꯅꯦ ꯅꯠꯇꯦ ꯃꯥꯕꯨ ꯀꯥꯏꯗ ꯂꯩꯒꯦ ꯀꯧꯊꯣꯔꯛꯑꯣ ꯋꯥꯔꯤ ꯁꯥꯒꯦ ꯇꯨꯝꯃꯤ ꯏꯅꯦ ꯍꯧꯗꯣꯔꯛꯑꯣ ꯍꯧꯗꯣꯛꯎꯕ ꯌꯥꯗꯧ ꯃꯥꯟꯗꯦꯗ ꯏꯅꯦ ꯌꯨ ꯊꯛꯆꯜꯂꯒ ꯇꯨꯝꯃꯤꯔꯣ ꯃꯥꯅꯦ ꯇꯧꯔꯝꯃꯅꯤ ꯍꯥꯏꯕꯁꯦ ꯑꯩꯅ ꯈꯪꯉꯕꯅꯤ ꯅꯨꯡꯇꯤꯒꯤꯅꯤ ꯏꯅꯦ ꯌꯥꯔꯣꯏꯕꯣ ꯁꯤꯅꯗꯤ ꯑꯗꯨꯅꯦ ꯑꯩꯁꯨ ꯋꯥꯈꯜ ꯑꯃ ꯊꯣꯛꯇ꯭ꯔꯤ ꯅꯨꯡꯉꯥꯏꯐꯝꯁꯨ ꯑꯝꯇ ꯈꯪꯗꯦ ꯃꯥꯅ ꯑꯁꯨꯝꯅ ꯂꯩꯊꯣꯛꯈ꯭ꯔꯕꯅꯤꯅ ꯌꯨꯝꯁꯤꯁꯨ ꯌꯨꯝ ꯑꯣꯏꯅ ꯄꯥꯟꯗ꯭ꯔꯦ ꯃꯊꯣꯡ ꯃꯔꯝ ꯈꯪꯗ꯭ꯔꯦ ꯌꯨ ꯊꯛꯇ꯭ꯔꯤꯉꯩꯗꯗꯤ ꯐꯖꯅ ꯅꯤꯡꯊꯤꯅ ꯋꯥꯔꯤ ꯁꯥꯕ ꯌꯥꯏ ꯑꯗꯨꯕꯨ ꯌꯨ ꯍꯦꯛ ꯊꯛꯈ꯭ꯔꯒꯗꯤ ꯃꯥꯒꯤ ꯊꯣꯛꯄ ꯑꯃ ꯉꯥꯡꯗꯨꯅ ꯑꯗꯨꯝ ꯂꯩꯕ ꯅꯣꯡꯃꯒꯤ ꯊꯛꯄꯁꯤꯁꯨ ꯁꯣꯏꯕ ꯌꯥꯗꯦ ꯊꯣꯡꯒꯥꯜꯕꯨ ꯊꯣꯛꯈ꯭ꯔꯕꯗꯤ ꯑꯗꯨꯝ ꯊꯛꯑꯒ ꯆꯪꯉꯤ ꯑꯩꯁꯨ ꯊꯕꯛ ꯆꯠꯄꯅꯤꯅ ꯃꯥꯕꯨ ꯑꯗꯨꯝ ꯁꯦꯟꯅꯔꯒ ꯂꯩꯕꯁꯨ ꯉꯝꯗꯦ ꯑꯗꯨꯒ ꯌꯨꯁꯤꯗ ꯊꯛꯑꯅꯨ ꯍꯥꯏꯕꯁꯨ ꯍꯣꯏꯇꯅꯤ ꯃꯥꯅ ꯍꯥꯏꯗꯣꯏꯁꯦ ꯊꯛꯄ꯭ꯔꯥ ꯑꯗꯨꯝ ꯊꯛꯀꯅꯤ ꯍꯥꯟꯅꯅꯦ ꯑꯁꯨꯝꯅ ꯇꯧꯔꯝꯗꯕꯅꯤ ꯑꯩꯈꯣꯏ ꯇꯣꯝꯕꯤꯁꯦ ꯌꯥꯝꯅ ꯐꯈ꯭ꯔꯕ ꯃꯧꯅꯤ ꯂꯩꯀꯥꯏꯁꯤꯗ ꯐꯩ ꯍꯥꯏꯗꯅ ꯁꯣꯟꯅꯔꯝꯂꯤꯕꯅꯤ ꯍꯣꯏꯅꯦ ꯃꯥꯒꯤ ꯅꯨꯡꯉꯥꯏꯇꯕ ꯃꯌꯥꯝꯗꯣ ꯑꯩꯁꯨ ꯈꯪꯉꯤ ꯑꯗꯨꯕꯨ ꯑꯁꯨꯝꯅ ꯍꯦꯛꯇ ꯇꯧꯕꯁꯤꯗꯤ ꯐꯠꯇꯦꯗꯅ ꯆꯨꯝꯃꯤ ꯏꯅꯦ ꯑꯩꯒꯤ ꯑꯁꯣꯏꯕꯁꯨ ꯃꯌꯥꯝ ꯂꯩꯈ꯭ꯔꯦ ꯑꯗꯨꯅꯤ ꯅꯨꯄꯥ ꯅꯣꯏꯁꯨ ꯈꯪꯖꯤꯜꯂꯨ ꯅꯈꯣꯏꯅ ꯅꯨꯄꯤꯁꯤꯡꯗ ꯇꯧꯔꯤꯗꯣ ꯅꯨꯄꯤꯁꯤꯡꯅ ꯀꯌꯥꯝ ꯋꯥꯔꯝꯒꯅꯤ ꯅꯨꯄꯥ ꯅꯈꯣꯏꯅ ꯑꯁꯨꯝꯅ ꯇꯧꯈꯤꯕꯗꯤ ꯅꯨꯄꯤꯁꯤꯡꯅ ꯉꯝꯅꯅꯕ ꯌꯨꯝ ꯄꯥꯜꯂꯤ ꯑꯗꯨꯕꯨ ꯅꯨꯄꯤꯁꯤꯡꯅ ꯑꯁꯨꯝꯅ ꯂꯩꯊꯣꯛꯈꯤꯕꯗꯗꯤ ꯌꯨꯝ ꯑꯣꯏꯅ パンバngam jibasini nupi se noina irai lai thokna khanba yadabani nupi yaudrabadi hingba ngamoine hoine angang di udena masu tumi yeine fare adudi ai nongwa mugla age tombi do hauji wari sabaga amta yararoi hoine mana ne yu ngawba pharaga ai la ami haina tam haigene ai chale ko hoi thambal du chatkhre thauba mangol aduda du makphamduna lehawi mathangi numini tombi do macha nupi lai jabo irulu jabiduna lei lai jana mama inge yamna loidore thaubu su thabak chalubadagi halaklami thaubana ija thoi papa hale e lai jisu irulu balu shinduna asuba phirol setpirami lai jama pada onsinduna baba kai haigini jabo ngasidi nga thongba chase ha nga chase ba masi angang se ahawba jabadi pamkhraponi ijabu nga chaningi ba hoi baba horen achauba ma leiraga ichagi thongge asengbagiro baba hoine asengmani ne nga budi kaithena mayam yol hobani ai nga hak leiraga thoga leirurage ai hoine leirurora yare nang chakhranu ai nang sena bangamoi ijana nga chaninge haise ngasidi hawno amta thongaga bijo tombi suktoktuna lei thaubana imung loisilo ai nga leiruge wadu hairaga thaubudu thokre aibu ngasigi amta thakthri macha amari thakningkhreda kai haino mama kaisu haide lao laringa hakpa thoksi horendine nga thongba jadoinina hoi mama asumna thaubana kaitheldagi nga leiraklami tombina aduk chawbu malesi leidubu kaigino macha amda yahodre adugini chawman khreni hawbudi hawrani chak thongba hawro ai nga semage hoi asumna numit simadi tombina nga adu phajana thonglami thauba matomta murum solami nungtigi sumaina wakhal taraga leiraga wakhalse khara pothaba yaidana injang manam sidi nushire chak pulami loidriba jalane thaubudu sumangda leirambadagi chakhumda changlaklami magi nupi tombi leiramdaba aduda haima kadai jakharjano masi nupi sina tombi do maninglomdagi lauraklami ai sida leiye tombi do maningda yu thaktuna leirami maning sida nangdi gedoriba macha ama pairambani da tamo nangse kamai ngangna doino tombi adumaina adum ngangu ngasidi wakhal tana lei haina haraururaga wakhal tai he macha amatang angangdi aina chak pizaraga tumhankhre lao chak thongnaba tawrasi ai chaningre thamo oina charu
ꯆꯥꯅꯤꯡꯗꯕ ꯌꯥꯔꯣꯏ ꯈꯔ ꯆꯥꯁꯤ ꯑꯩ ꯆꯥꯛ ꯊꯤꯕꯗꯣ ꯉꯝꯒꯗꯕ ꯃꯥꯟꯗ꯭ꯔꯦꯕ ꯑꯩ ꯊꯤꯔꯒꯦ ꯆꯪꯉꯣꯀꯣ ꯋꯥꯗꯣ ꯍꯥꯏꯔꯒ ꯊꯧꯕ ꯆꯪꯈꯤꯗꯨꯅ ꯆꯥꯛ ꯑꯗꯨ ꯊꯤꯈꯤ ꯇꯣꯝꯕꯤ ꯅꯣꯛꯃꯤ ꯅꯣꯛꯃꯤ ꯉꯥꯎꯔꯤ ꯉꯥꯎꯔꯤ ꯑꯩꯒꯤ ꯅꯨꯄꯥꯁꯦ ꯐꯗꯤ ꯌꯥꯝ ꯐꯕꯖꯥꯠꯅꯤ ꯃꯔꯝ ꯌꯥꯝꯅ ꯃꯣꯛꯑꯦꯕ ꯂꯥꯛꯑꯣ ꯂꯥꯛꯑꯣ ꯑꯩ ꯆꯥꯛ ꯊꯤꯕ ꯂꯣꯏꯔꯦ ꯂꯥꯛꯑꯦ ꯑꯁꯨꯝꯅ ꯆꯥꯛ ꯑꯗꯨ ꯆꯥꯊꯣꯛꯃꯤꯟꯅꯔꯝꯃꯤ ꯆꯥꯛ ꯍꯦꯛ ꯇꯣꯛꯄꯒ ꯇꯣꯝꯕꯤ ꯃꯥꯗꯤ ꯇꯨꯝꯈ꯭ꯔꯦ ꯀꯣꯟꯁꯤꯡ ꯑꯗꯨ ꯊꯧꯕ ꯃꯥꯅ ꯐꯦꯡꯂꯝꯃꯤ ꯑꯌꯨꯛꯀꯤ ꯃꯇꯝꯅꯤ ꯇꯣꯝꯕꯤ ꯃꯄꯨꯔꯣꯏꯕꯗ ꯑꯣꯟꯁꯤꯟꯗꯨꯅ ꯉꯔꯥꯡ ꯑꯩꯕꯨ ꯆꯥꯛ ꯆꯥꯈꯤꯕ꯭ꯔꯣ ꯆꯥꯈꯤꯗꯕ꯭ꯔꯣ ꯊꯧꯕ ꯃꯃꯤꯠ ꯄꯩꯅ ꯌꯦꯡꯗꯨꯅ ꯆꯥꯔꯤꯗꯨꯗꯤ ꯆꯥꯈꯤꯕ ꯍꯣꯏꯅꯦ ꯉꯥ ꯊꯣꯡꯕꯗꯣ ꯑꯩꯗꯤ ꯃꯍꯥꯎ ꯑꯝꯇ ꯈꯪꯍꯧꯗ꯭ꯔꯦ ꯍꯥꯎꯕ꯭ꯔꯥ ꯀꯃꯥꯏꯅ ꯇꯧꯒꯦ ꯃꯌꯥꯝ ꯂꯩꯕꯅꯤ ꯍꯣꯔꯦꯟ ꯆꯥꯔꯒ ꯌꯦꯡꯉꯨ ꯍꯣꯏ ꯆꯥꯔꯒꯦ ꯇꯣꯝꯕꯤ ꯉꯁꯤꯗꯤ ꯋꯥꯔꯤ ꯆꯞ ꯆꯥꯕꯤ ꯑꯃ ꯁꯥꯟꯅꯁꯤ ꯇꯥꯃꯣꯅ ꯍꯥꯏꯅꯤꯡꯉꯤꯗꯣ ꯑꯩꯁꯨ ꯈꯪꯉꯤ ꯈꯪꯉꯒ ꯀꯩꯒꯤꯅꯣ ꯅꯪꯅ ꯁꯨꯝ ꯇꯧꯔꯤꯁꯦ ꯑꯩꯁꯨ ꯇꯣꯛꯅꯕ ꯌꯥꯝ ꯀꯟꯅ ꯍꯣꯠꯅꯕꯅꯤ ꯍꯦꯛꯇ ꯉꯝꯗꯦ ꯑꯗꯨ ꯌꯥꯔꯣꯏꯅꯦ ꯇꯣꯝꯕꯤ ꯑꯩꯁꯨ ꯈꯪꯗ꯭ꯔꯦ ꯏꯁꯥꯅꯕꯨ ꯉꯝꯒꯦ ꯈꯜꯂꯕꯗꯤ ꯉꯝꯗꯕ ꯂꯩꯇꯕꯅꯤ ꯅꯪꯅ ꯑꯗꯨꯝꯅ ꯁꯨꯝ ꯇꯧꯔꯒ ꯂꯩꯔꯒ ꯏꯃꯨꯡꯁꯦ ꯀꯃꯥꯏꯅ ꯌꯨꯝ ꯑꯣꯏꯅ ꯄꯥꯟꯗꯣꯔꯤꯒꯦ ꯇꯣꯝꯕꯤ ꯈꯨꯝꯗꯦ ꯇꯨꯃꯤꯟꯅ ꯂꯩ ꯊꯧꯕꯅ ꯅꯪꯒꯤ ꯅꯨꯡꯉꯥꯏꯇꯕꯁꯤꯡꯗꯣ ꯑꯩ ꯂꯣꯏ ꯈꯪꯉꯤ ꯑꯗꯨꯕꯨ ꯃꯗꯨꯅ ꯄꯨꯟꯁꯤ ꯃꯥꯡꯍꯟꯕꯗꯤ ꯐꯠꯇꯦꯗꯅ ꯇꯥꯃꯣ ꯑꯩꯁꯨ ꯂꯣꯏꯅ ꯈꯪꯉꯤ ꯋꯥꯗꯣ ꯍꯥꯏꯔꯒ ꯇꯣꯝꯕꯤ ꯏꯃꯨꯡꯗ ꯆꯪꯈꯤ ꯊꯧꯕꯅ ꯇꯧꯔꯤꯁꯤ ꯌꯦꯡꯉꯨꯅꯦ ꯃꯁꯤꯕꯨ ꯁꯣꯝꯗ ꯇꯣꯝꯕꯤ ꯌꯦꯅꯈꯥꯗ ꯊꯣꯔꯛꯇꯨꯅ ꯑꯩꯁꯨ ꯈꯪꯉꯤ ꯑꯩ ꯏꯁꯥꯅ ꯇꯧꯔꯤꯁꯦ ꯐꯠꯇꯦ ꯍꯥꯏꯕ ꯑꯗꯨꯕꯨ ꯈꯪꯅ ꯈꯪꯅ ꯑꯩ ꯊꯥꯗꯣꯛꯄ ꯉꯝꯗ꯭ꯔꯤꯁꯦ ꯀꯩꯒꯤꯅꯣ ꯑꯩꯅ ꯐꯅ ꯊꯥꯗꯣꯛꯅꯕ ꯍꯣꯠꯅꯩ ꯑꯗꯨꯕꯨ ꯉꯝꯗꯦ ꯈꯪꯗ꯭ꯔꯦ ꯑꯩꯁꯨ ꯃꯁꯤ ꯀꯔꯤꯒꯤꯅꯣ ꯍꯥꯏꯕ ꯃꯁꯤꯅ ꯏꯃꯨꯡ ꯑꯁꯤꯗ ꯊꯣꯛꯍꯜꯂꯤꯕ ꯑꯁꯤꯁꯨ ꯑꯩ ꯈꯪꯗꯕ ꯅꯠꯇꯦ ꯇꯟꯖꯥ ꯑꯗꯨꯗ ꯇꯣꯝꯕꯤ ꯂꯣꯛꯁꯨ ꯈꯨꯔꯛꯂꯝꯃꯤ ꯂꯣꯛ ꯈꯨꯕꯗꯁꯨ ꯏ ꯌꯥꯎꯔꯛꯂꯝꯃꯤ ꯃꯗꯨ ꯎꯕꯗ ꯇꯣꯝꯕꯤ ꯌꯥꯝꯅ ꯀꯤꯖꯔꯝꯃꯤ ꯇꯣꯝꯕꯤ ꯃꯄꯥꯟꯗ ꯑꯃꯨꯛ ꯊꯣꯔꯛꯂꯝꯃꯤ ꯊꯧꯕꯅ ꯀꯥꯏꯗꯅꯣ ꯀꯩꯊꯦꯜꯗ ꯃꯅꯥ ꯃꯁꯤꯡ ꯈꯔ ꯌꯦꯡꯉꯨꯒꯦ ꯅꯪꯒꯤ ꯍꯧꯅꯕꯤꯗꯣ ꯇꯧꯔꯒ ꯆꯪꯉꯛꯀꯅꯨꯀꯣ ꯑꯩ ꯊꯕꯛ ꯆꯠꯇꯣꯏꯅꯤ ꯍꯣꯏ ꯇꯣꯝꯕꯤꯗꯨ ꯊꯣꯛꯈ꯭ꯔꯦ ꯃꯁꯤꯅ ꯍꯣꯏ ꯍꯥꯏꯔꯒ ꯇꯧꯔꯒ ꯑꯃꯨꯛ ꯂꯥꯛꯇꯣꯏꯅꯤ ꯆꯥꯛꯁꯦ ꯑꯩꯅ ꯊꯣꯡꯍꯧꯕꯅ ꯐꯔꯅꯤ ꯁꯣꯝꯗ ꯇꯣꯝꯕꯤ ꯀꯩꯊꯦꯜꯗ ꯊꯣꯔꯛꯂꯝꯃꯤ ꯀꯩꯊꯦꯜ ꯐꯝꯕꯤ ꯅꯨꯄꯤ ꯑꯅꯤꯗꯨꯅ ꯋꯥꯔꯤ ꯁꯥꯟꯅꯔꯤꯕꯗꯨ ꯇꯣꯝꯕꯤ ꯇꯥꯔꯝꯃꯤ ꯂꯩꯍꯥꯎꯅ ꯃꯥꯒꯤ ꯇꯣꯝꯕꯤ ꯍꯥꯏꯕꯗꯨꯅ ꯇꯧꯔꯤꯗꯣ ꯈꯔ ꯍꯦꯟꯃꯜꯂꯤꯅꯦ ꯅꯨꯄꯤ ꯃꯥꯅ ꯅꯨꯄꯥꯗꯧꯅ ꯑꯗꯨꯅꯤ ꯂꯝꯕꯤ ꯁꯣꯔꯣꯛꯁꯤꯗ ꯃꯊꯣꯡ ꯃꯔꯝ ꯈꯪꯗꯅ ꯍꯥꯏꯗꯅ ꯆꯠꯂꯤꯕ ꯅꯨꯄꯤ ꯀꯅꯥꯅ ꯑꯗꯨꯝꯅ ꯇꯧꯅꯒꯦ ꯈꯨꯜꯁꯤꯗ ꯃꯥꯗꯧꯅ ꯇꯧꯕ ꯅꯨꯄꯤ ꯑꯃꯇ ꯌꯥꯎꯗꯦ ꯑꯗꯨꯅꯤ ꯍꯥꯏꯁꯤ ꯅꯨꯄꯥ ꯐꯠꯇꯕꯒ ꯊꯦꯡꯅꯔꯗꯤ ꯃꯥꯕꯨ ꯃꯥꯡꯂꯣꯏꯗ꯭ꯔꯥ ꯍꯥꯏꯕꯅꯤꯗ ꯌꯨꯝꯗꯨꯁꯨꯅꯦ ꯌꯨꯝ ꯑꯣꯏꯅ ꯄꯥꯟꯗ꯭ꯔꯦ ꯅꯨꯄꯤ ꯃꯥꯅ ꯑꯗꯨꯝꯅ ꯇꯧꯔꯒ ꯂꯩꯔꯕꯅꯤꯅ ꯅꯠꯇꯦ ꯃꯥꯒꯤ ꯋꯥꯈꯜꯂꯣꯟ ꯑꯗꯨꯅꯤ ꯑꯩꯅ ꯌꯥꯝꯅ ꯈꯪꯅꯤꯡꯉꯤꯁꯦ ꯑꯗꯨꯝꯅ ꯇꯧꯔꯤꯕ ꯃꯥꯒꯤ ꯋꯥꯈꯜꯗꯣ ꯑꯣꯟꯊꯣꯛꯅꯕꯨ ꯉꯝꯃꯤꯅꯦ ꯅꯨꯄꯤ ꯃꯥꯅꯕꯨ ꯂꯩꯁꯥꯔꯤꯉꯩꯗ ꯃꯊꯣꯡ ꯀꯌꯥ ꯆꯥꯔꯝꯃꯣꯏ ꯃꯗꯨꯒꯤ ꯅꯨꯄꯤꯗꯣ ꯑꯗꯨꯅꯅꯦ ꯃꯥꯅ ꯍꯧꯖꯤꯛ ꯑꯗꯨꯝꯅ ꯇꯧꯔꯤꯗꯣ ꯏꯃꯨꯡꯗꯣ ꯃꯥꯅ ꯄꯨꯡꯂꯣꯏ ꯂꯣꯏꯍꯜꯂꯕꯅꯤ ꯑꯗꯨꯅꯤꯅꯦ ꯏꯆꯦ ꯀꯔꯤ ꯅꯨꯄꯤꯅꯣ ꯈꯪꯗꯦ ꯅꯣꯡꯃꯇꯁꯨ ꯌꯨ ꯊꯛꯇꯕ ꯎꯗꯦ ꯃꯔꯝꯆꯠ ꯆꯨꯝꯂꯝꯒꯗꯕ ꯅꯨꯄꯤ ꯅꯠꯇꯦꯗ ꯃꯊꯣꯡ ꯆꯥꯗꯕꯤ ꯅꯨꯄꯤꯅꯤ ꯃꯋꯥꯗꯨꯅ ꯐꯨꯕꯨ ꯐꯨꯕꯤꯗꯦꯅꯦ ꯇꯧꯔꯤꯗꯣ ꯑꯩꯈꯣꯏ ꯅꯨꯄꯥꯗꯒ ꯑꯣꯏꯔꯗꯤꯅꯦ ꯐꯨꯕꯗ ꯁꯤꯕꯅ ꯍꯥꯜꯂꯅꯤ ꯃꯥꯒꯤ ꯅꯨꯄꯥꯗꯨꯗꯤ ꯌꯥꯝꯅꯕꯨ ꯐꯩꯅꯦ ꯀꯥꯏꯗꯒꯤ ꯐꯕꯅꯣ ꯃꯥꯅ ꯍꯥꯏꯕ ꯏꯟꯅꯅꯕ ꯁꯦꯝꯖꯤꯜꯂꯤ ꯑꯣꯏꯔꯝꯒꯅꯤ ꯃꯥꯅ ꯉꯝꯅ ꯄꯥꯟꯅꯅꯕ ꯍꯥꯏꯗꯅ ꯅꯨꯄꯥꯗꯣ ꯃꯥꯅ ꯁꯤꯖꯤꯟꯅꯅꯤꯡꯕ ꯃꯑꯣꯡꯗ ꯁꯤꯖꯤꯟꯅꯕ ꯌꯥꯅꯅꯕ ꯑꯐꯕ ꯅꯨꯄꯤ ꯅꯠꯇꯦꯅꯦ ꯅꯨꯄꯥ ꯁꯨꯝꯕꯤꯅꯤꯗꯅ ꯌꯨꯝꯗꯣ ꯄꯨꯡꯂꯣꯏ ꯂꯣꯏꯔꯕꯅꯤ ꯃꯈꯣꯏꯒꯨꯝꯕ ꯅꯨꯄꯤꯁꯤꯗꯤꯅꯦ ꯍꯥꯠꯇꯣꯛꯈꯤꯕꯅ ꯐꯕꯖꯥꯠꯅꯤ ꯈꯔ ꯂꯩꯔꯗꯤꯅꯦ ꯃꯌꯨꯝ ꯄꯥꯟꯈꯤꯒꯦꯕꯨ ꯍꯥꯏꯔꯅꯤ ꯅꯠꯇꯦ ꯃꯥꯕꯨ ꯅꯨꯄꯥꯒ ꯀꯣꯏꯔꯖꯥꯠꯂꯣ ꯀꯣꯏꯔꯝꯒꯅꯤ ꯀꯩꯅꯣ ꯃꯊꯣꯡ ꯆꯥꯗꯕ ꯅꯨꯄꯤꯗꯨꯕꯣ ꯍꯣꯏꯅꯦ ꯌꯨ ꯊꯛꯄꯤ ꯅꯨꯄꯤꯅꯕꯨ ꯀꯌꯥ ꯃꯊꯣꯡ ꯆꯥꯅꯤ ꯍꯥꯏꯒꯦ ꯈꯨꯜ ꯂꯩꯀꯥꯏ ꯑꯃꯨꯛꯇꯪ ꯄꯨꯟꯁꯤꯜꯂꯒ ꯇꯥꯟꯊꯣꯛꯈꯤꯕꯅꯗꯤ ꯐꯕꯅꯤ ꯍꯣꯏ ꯑꯗꯨꯝꯅ ꯇꯧꯕꯁꯨ ꯌꯥꯏ ꯃꯥꯒꯤ ꯊꯧꯕ ꯍꯥꯏꯗꯨꯅꯤ ꯑꯩꯅ ꯌꯥꯝꯅ ꯉꯛꯏꯁꯦ ꯀꯩꯗꯧꯔꯒꯦ ꯍꯥꯏꯁꯦ ꯑꯗꯨꯛ ꯐꯠꯇꯕꯤ ꯅꯨꯄꯤꯗꯨꯕꯨ ꯀꯣꯛ ꯇꯥꯟꯊꯣꯛꯑꯒ ꯅꯨꯄꯤ ꯑꯃ ꯀꯣꯛ ꯊꯤꯒꯦ ꯍꯥꯏꯗꯦ ꯍꯣꯏꯅꯦ ꯅꯨꯄꯤ ꯑꯃ ꯊꯤꯕ ꯌꯥꯔꯤ ꯍꯣ ꯑꯗꯨꯅꯦ ꯅꯨꯄꯥ ꯃꯌꯥꯝ ꯑꯃ ꯅꯨꯄꯤ ꯑꯇꯣꯝꯕꯤ ꯂꯣꯟꯅꯔꯤꯕꯁꯤꯅꯤ ꯍꯣꯏꯅꯦ ꯅꯨꯄꯤ ꯈꯔ ꯐꯕꯤ ꯑꯃ ꯂꯧꯔꯒ ꯂꯩꯕꯗꯨꯅ ꯐꯔꯦ ꯇꯣꯝꯕꯤꯗꯨ ꯇꯥꯟꯊꯣꯛꯈ꯭ꯔꯒ ꯑꯣ ꯑꯗꯨꯅꯦ ꯍꯥꯏꯁꯦ ꯄꯪꯈ꯭ꯔꯦꯗ ꯅꯨꯄꯥꯅꯤꯅ ꯃꯥꯒꯤ ꯅꯨꯄꯤꯗꯣ ꯁꯦꯟꯅꯕ ꯋꯥꯗ꯭ꯔꯥ ꯈꯪꯗꯦ ꯁꯥꯟꯅꯔꯤꯕ ꯋꯥꯔꯤꯁꯤꯡꯗꯨ ꯇꯥꯕꯗ ꯇꯣꯝꯕꯤ ꯀꯩꯊꯦꯜ ꯑꯗꯨꯗ ꯆꯪꯂꯝꯗ ꯊꯣꯔꯛꯂꯝꯃꯤ ꯇꯣꯝꯕꯤ ꯃꯇꯣꯝꯇ ꯋꯥꯈꯜ ꯈꯟꯖꯔꯝꯃꯤ ꯅꯨꯄꯤ ꯑꯩꯈꯣꯏꯁꯦ ꯍꯤꯡꯕꯗ ꯌꯥꯝ ꯂꯨꯔꯤ ꯑꯩꯈꯣꯏꯒꯤꯅꯤ ꯍꯥꯏꯕꯗ ꯀꯅꯥꯝꯇ ꯂꯩꯔꯝꯗ꯭ꯔꯤ ꯃꯤꯄꯨꯝ ꯈꯨꯗꯤꯡꯃꯛ ꯅꯨꯄꯥꯒꯤꯅꯤ ꯍꯥꯏꯔꯗꯤ ꯂꯣꯏꯅ ꯌꯥꯏ
ꯅꯨꯄꯥꯅ ꯌꯨ ꯊꯛꯑꯁꯨ ꯃꯌꯥꯝꯅ ꯀꯩꯁꯨ ꯍꯥꯏꯗꯦ. ꯅꯨꯄꯥꯅꯤ, ꯅꯨꯄꯥꯅ ꯊꯛꯇꯅ ꯀꯅꯥꯅ ꯊꯛꯀꯅꯤ ꯍꯦꯛꯇ ꯍꯥꯏꯕꯤꯕ. ꯅꯨꯄꯤꯅ ꯊꯛꯑꯒ ꯃꯈꯟ ꯃꯈꯟ ꯃꯌꯥꯝ ꯑꯃ ꯄꯥꯎꯊꯣꯛꯄꯤꯕ. ꯅꯨꯄꯥꯅ ꯉꯥꯎꯁꯤꯟꯅꯔꯒꯅ ꯅꯨꯄꯤ ꯑꯩꯈꯣꯏꯅ ꯁꯦꯟꯅꯧ ꯍꯥꯏꯕ. ꯅꯨꯄꯤ ꯑꯩꯈꯣꯏꯅ ꯉꯥꯎꯔꯒꯅ ꯇꯥꯟꯊꯣꯛꯈꯣ, ꯑꯅꯧꯕ ꯑꯃ ꯁꯤꯟꯗꯣꯛꯀꯦ ꯍꯥꯏꯕ. ꯅꯨꯄꯥ ꯐꯠꯇꯕꯁꯤꯡꯗꯤ ꯈꯨꯜ ꯂꯩꯀꯥꯏ ꯑꯃꯠꯇ ꯋꯥꯇꯦꯝꯕꯤꯗꯦ, ꯈꯪꯁꯤꯟꯅꯗꯦ, ꯎꯁꯤꯟꯅꯗꯦ. ꯂꯩꯃꯤꯟꯅꯔꯤꯕ ꯃꯤ ꯈꯛꯇꯅ ꯋꯥꯔꯒ ꯇꯣꯛ. ꯑꯗꯨꯒ ꯅꯨꯄꯤ ꯑꯩꯈꯣꯏꯅ ꯇꯧꯕꯗꯅ ꯌꯥ ꯁꯟꯗꯣꯛ. ꯅꯨꯄꯤ ꯑꯩꯈꯣꯏꯅ ꯇꯧꯕꯅ ꯈꯖꯤꯛ, ꯄꯥꯎꯊꯣꯛꯄꯤꯕꯅ ꯃꯌꯥꯝ ꯑꯃ. ꯇꯣꯝꯕꯤ ꯃꯇꯣꯝꯇ ꯈꯟꯖꯗꯨꯅ ꯀꯞꯆꯔꯝꯃꯤ. ꯑꯩꯅ ꯇꯧꯔꯤꯁꯦ ꯁꯣꯏ ꯍꯥꯏꯕ ꯑꯩꯁꯨ ꯈꯪꯏ. ꯅꯨꯄꯤ ꯑꯣꯏꯕꯤ ꯑꯩꯈꯣꯏꯁꯦ ꯍꯤꯡꯕꯗ ꯌꯥꯝꯅ ꯂꯨꯔꯝꯂꯦ. ꯃꯁꯦ ꯅꯨꯄꯤ ꯑꯣꯏꯕꯤꯁꯤꯡꯒꯤ ꯃꯄꯣꯛꯀꯤ ꯑꯣꯏꯔ ꯃꯥꯜꯂꯦ. ꯁꯣꯝꯗ ꯊꯝꯕꯥꯜꯗꯣ ꯉꯁꯤꯁꯨ ꯊꯧꯕ ꯍꯣꯏꯗ ꯂꯥꯛꯏ. ꯑꯩꯅ ꯂꯥꯛꯄ ꯈꯨꯗꯤꯡꯒꯤ ꯍꯦꯛꯇ ꯎꯅꯕ ꯐꯪꯗꯕ. ꯉꯁꯤꯁꯨ ꯎꯅꯒꯦ ꯍꯥꯏꯗꯅ ꯂꯥꯛꯏ, ꯍꯦꯛꯇ ꯐꯪꯗꯦ. ꯀꯩꯊꯦꯜꯗꯒꯤ ꯃꯅꯥ ꯃꯁꯤꯡ ꯈꯔ ꯌꯦꯡꯉꯨꯒꯦ ꯍꯥꯏꯅ ꯊꯣꯛꯈꯤꯕꯅꯤ, ꯐꯅꯗꯤ ꯀꯨꯏꯔꯦ. ꯍꯜꯂꯛꯇꯧꯕ ꯋꯥꯠꯂꯤꯕ ꯖꯥꯠꯂꯥ? ꯄꯥꯛ ꯍꯜꯂꯛꯇꯧ ꯃꯥꯟꯗꯦꯗ ꯏꯅꯦ. ꯈꯔ ꯉꯟꯅ ꯂꯥꯛꯑꯝꯃꯗꯤ ꯊꯦꯡꯅꯔꯝꯒꯗꯕꯅꯤ. ꯈꯔ ꯉꯟꯅ ꯂꯥꯛꯀꯦ ꯍꯥꯏꯅꯗꯤ ꯈꯟꯕꯅꯤ, ꯊꯕꯛ ꯃꯌꯥꯝꯁꯤꯅ ꯍꯦꯛꯇ ꯌꯥꯗꯕ. ꯍꯣꯏ ꯑꯗꯨꯕꯨꯗꯤ. ꯑꯗꯣ ꯅꯣꯏꯒꯤ ꯆꯥꯛꯄꯨ ꯊꯣꯡꯉꯝꯃꯕꯣ? ꯑꯩꯅ ꯑꯣꯏꯅ ꯊꯣꯡꯉꯦ. ꯐꯔꯦ ꯐꯔꯦ ꯑꯗꯨꯅ. ꯅꯠꯇ꯭ꯔꯗꯤꯅꯦ ꯑꯩ ꯆꯔꯥ ꯍꯦꯜꯂꯒ ꯆꯠꯄ ꯌꯥꯅ ꯂꯩꯕ. ꯀꯨꯏꯗ ꯇꯣꯝꯕꯤꯁꯦ. ꯊꯦꯡꯅꯕ ꯐꯪꯗꯧ ꯃꯥꯟꯗꯦꯕꯣ, ꯌꯨ ꯊꯛꯆꯤꯜꯂꯒ ꯂꯥꯛꯀꯗꯕ ꯃꯥꯜꯂꯤ. ꯁꯣꯏꯗ꯭ꯔꯦꯗꯅ ꯉꯁꯤꯁꯨ ꯋꯥꯔꯤ ꯁꯥꯕ ꯐꯪꯉꯣꯏꯗꯕ ꯃꯥꯜꯂꯤ. ꯇꯟꯖꯥꯗꯨꯗ ꯇꯣꯝꯕꯤꯗꯨ ꯊꯣꯡꯒꯥꯜꯂꯣꯝꯗ ꯆꯪꯂꯛꯂꯝꯃꯤ. ꯊꯝꯕꯥꯜꯅ, ꯑꯥꯗ ꯆꯪꯉꯛꯏꯁꯤꯕꯨ ꯇꯣꯝꯕꯤ ꯅꯠꯇ꯭ꯔꯅꯦ? ꯃꯥꯅꯤꯅꯦ. ꯉꯁꯤꯗꯤ ꯊꯛꯂꯛꯇ꯭ꯔ ꯃꯥꯜꯂꯤ, ꯀꯩꯗꯧꯔꯖꯥꯠꯅꯣ? ꯏꯅꯦ ꯂꯥꯛꯑꯝꯃꯤꯔꯣ? ꯍꯣꯏꯅꯦ, ꯏꯅꯦ ꯂꯥꯛꯑꯝꯃꯤꯅꯦ. ꯅꯪꯕꯨ ꯀꯩꯝꯇ ꯂꯩꯔꯛꯇ꯭ꯔꯕꯣ? ꯍꯣꯏ, ꯀꯩꯝꯇ ꯌꯥꯎꯍꯧꯗ꯭ꯔꯦ. ꯆꯥꯛꯇꯤ ꯑꯩꯅ ꯂꯣꯏꯔꯕꯅꯦ. ꯊꯧꯕ ꯃꯅꯦꯗ ꯑꯣꯟꯁꯤꯟꯗꯨꯅ, ꯏꯅꯦ ꯃꯥꯒ ꯋꯥꯔꯤ ꯁꯥꯔꯝꯃꯣ, ꯑꯩꯁꯨ ꯏꯃꯨꯡꯗ ꯊꯕꯛ ꯈꯔ ꯂꯣꯏꯁꯤꯜꯂꯨꯈꯤꯒꯦ. ꯍꯣꯏ ꯂꯣꯏꯁꯤꯜꯂꯨꯔꯣ. ꯏꯅꯦꯁꯦ ꯅꯍꯥꯟ ꯅꯣꯡꯃ ꯑꯃꯁꯨ ꯂꯥꯛꯑꯝꯕꯅꯤ, ꯅꯪꯒ ꯊꯦꯡꯅꯕ ꯐꯪꯗ꯭ꯔꯕ. ꯍꯣꯏꯅꯦ, ꯐꯝꯃꯨ, ꯅꯪꯁꯨ ꯁꯤꯗ ꯐꯝꯃꯨ. ꯏꯅꯦꯒ ꯋꯥꯔꯤ ꯈꯔ ꯁꯥꯁꯤ. ꯍꯣꯏꯅꯦ. ꯏꯅꯦ, ꯀꯔꯤ ꯋꯥꯔꯤ ꯁꯥꯁꯦ ꯍꯥꯏꯅꯣ? ꯑꯇꯩ ꯅꯠꯇꯦ, ꯅꯪꯒꯤ ꯋꯥꯔꯤꯅꯤ ꯑꯩꯅ ꯍꯥꯏꯗꯣꯏꯁꯤ. ꯇꯣꯝꯕꯤ ꯈꯨꯝꯗꯦ, ꯇꯨꯃꯤꯟ ꯂꯩ. ꯉꯁꯤ ꯏꯅꯦꯅ ꯍꯥꯏꯔꯤꯁꯦ ꯅꯪꯕꯨ ꯅꯨꯡꯁꯤꯕꯒꯤꯅꯤ. ꯅꯪ ꯐꯠꯇꯅ ꯈꯟꯕ ꯌꯥꯗꯦꯀꯣ. ꯏꯃꯨꯡ ꯑꯁꯤꯕꯨ ꯑꯃꯗꯤ ꯅꯪꯕꯨ ꯏꯅꯦꯅ ꯌꯥꯝꯅ ꯅꯨꯡꯁꯤ. ꯏꯅꯦ ꯍꯦꯛꯇ ꯍꯥꯏꯕꯤꯌꯨ. ꯌꯦꯡꯉꯣꯏ, ꯅꯪꯒꯤ ꯑꯋꯥꯕ, ꯄꯨꯟꯁꯤꯒꯤ ꯑꯋꯥꯕ ꯀꯌꯥꯗꯣ ꯀꯅꯥꯝꯇꯅ ꯈꯪꯗ꯭ꯔꯕꯁꯨ ꯏꯅꯦꯅꯗꯤ ꯃꯨꯟꯅ ꯈꯪꯏ. ꯀꯔꯤ ꯐꯤꯕꯝꯗꯒꯤ ꯅꯪꯅ ꯑꯁꯨꯝꯅ ꯑꯣꯏꯔꯛꯈꯤꯕꯅꯣ ꯍꯥꯏꯕꯁꯨ ꯏꯅꯦꯅ ꯈꯪꯏ. ꯃꯁꯤ ꯃꯌꯥꯝꯁꯦ ꯈꯪꯕꯒꯤꯅꯤ ꯏꯅꯦꯅ ꯅꯪꯉꯣꯟꯗ ꯁꯥꯎꯕ ꯉꯝꯗ꯭ꯔꯤꯕ. ꯏꯅꯦ, ꯅꯪꯅ ꯌꯨ ꯊꯛꯂꯤꯕꯁꯦ ꯐꯠꯇꯦꯅꯤ ꯅꯪꯕꯣ. ꯑꯇꯣꯞꯄ ꯃꯌꯥꯝꯁꯤꯅ ꯇꯣꯉꯥꯟꯅ ꯊꯝꯈ꯭ꯔꯒ ꯌꯨ ꯊꯛꯆꯤꯟꯕꯗ ꯅꯁꯥꯗꯣ ꯑꯗꯨꯛꯀꯤ ꯃꯇꯤꯛ ꯁꯣꯛꯍꯜꯂꯤ. ꯁꯤꯕ ꯐꯥꯎꯕ ꯌꯥꯎꯅꯔꯤꯕꯅꯤ. ꯇꯣꯝꯕꯤ ꯈꯨꯝꯗꯦ, ꯇꯨꯃꯤꯟ ꯂꯩ. ꯊꯧꯕꯅ ꯍꯥꯟꯅ ꯑꯣꯏꯔꯝꯕ ꯐꯤꯕꯝꯁꯨ ꯑꯩ ꯃꯨꯟꯅ ꯈꯪꯏ. ꯃꯇꯝꯗꯨꯗ ꯅꯪꯅ ꯀꯌꯥꯝ ꯋꯥꯈꯤꯕ ꯀꯅꯥꯝꯇꯅ ꯈꯪꯕ ꯅꯠꯇꯦ. ꯑꯗꯨꯕꯨ ꯍꯧꯖꯤꯛꯇꯤ ꯊꯧꯕꯁꯨ ꯐꯔꯦ, ꯍꯥꯟꯅꯒꯨꯝꯅ ꯇꯧꯗ꯭ꯔꯦ. ꯃꯁꯥꯅ ꯃꯁꯥꯒꯤ ꯑꯁꯣꯏꯕ ꯈꯪꯖꯔꯦ. ꯃꯁꯥꯒꯤ ꯑꯁꯣꯏꯕ ꯈꯪꯖꯕ ꯑꯗꯨꯅ ꯉꯁꯤ ꯐꯥꯎꯕ ꯅꯪꯉꯣꯟꯗ ꯈꯨꯠ ꯊꯥꯕ ꯉꯝꯗ꯭ꯔꯤꯕꯅꯤ. ꯅꯪꯕꯨ ꯁꯦꯟꯅꯗꯨꯅ ꯏꯃꯨꯡ ꯑꯁꯤꯕꯨ ꯀꯥꯏꯗꯅꯕ ꯍꯣꯠꯅꯔꯤꯕꯁꯤ ꯃꯁꯥꯒꯤ ꯑꯁꯣꯏꯕꯁꯤꯡ ꯑꯗꯣ ꯈꯪꯖꯕꯒꯤꯅꯤ. ꯉꯁꯤ ꯐꯥꯎꯕ ꯅꯪꯉꯣꯟꯗ ꯈꯨꯠ ꯊꯥꯕ ꯉꯝꯗ꯭ꯔꯤꯕꯅꯤ. ꯅꯪꯕꯨ ꯁꯦꯟꯅꯗꯨꯅ ꯏꯃꯨꯡ ꯑꯁꯤꯕꯨ ꯀꯥꯏꯗꯅꯕ ꯍꯣꯠꯅꯔꯤꯕꯁꯤ ꯃꯁꯥꯒꯤ ꯑꯁꯣꯏꯕꯁꯤꯡꯗꯣ ꯈꯪꯖꯕꯒꯤꯅꯤ. ꯃꯁꯥꯅ ꯃꯁꯥꯒꯤ ꯑꯁꯣꯏꯕ ꯈꯪꯗꯕ ꯑꯣꯏꯔꯝꯂꯕꯗꯤ ꯃꯥꯅ ꯑꯁꯨꯝꯅ ꯇꯧꯔꯣꯏ. ꯅꯍꯥꯟꯅ ꯏꯃꯨꯡ ꯑꯁꯤ ꯀꯥꯏꯔꯝꯕꯁꯨ ꯌꯥꯔꯦ. ꯏꯅꯦ, ꯍꯧꯖꯤꯛꯇꯤ ꯃꯥꯁꯨ ꯀꯟꯅ ꯁꯨꯅꯣꯝꯗꯨꯅ ꯍꯣꯠꯅꯔꯦꯗꯅ. ꯇꯣꯝꯕꯤ ꯈꯨꯝꯗꯦ. ꯌꯦꯡꯉꯣꯏ, ꯅꯪꯅ ꯐꯅ ꯁꯥꯎꯅꯤꯡꯕ ꯂꯩꯔꯕꯁꯨ, ꯀꯅꯥꯝꯇꯒꯤ ꯅꯪꯅ ꯈꯟꯅꯤꯡꯗ꯭ꯔꯕꯁꯨ ꯅꯆꯥꯅꯨꯄꯤ ꯑꯁꯤ ꯈꯜꯂꯨ. ꯅꯆꯥꯅꯨꯄꯤꯒꯤ ꯄꯨꯟꯁꯤꯒꯤꯁꯨ ꯈꯜꯂꯨ. ꯅꯆꯥꯅꯨꯄꯤꯒꯤ ꯄꯨꯟꯁꯤ ꯅꯪꯒꯤ ꯃꯈꯥ ꯌꯥꯝꯅ ꯄꯣꯜꯂꯤ. ꯃꯥꯗꯤ ꯍꯧꯔꯛꯄꯗ ꯉꯥꯏꯔꯤꯕꯅꯤ. ꯅꯪꯅ ꯑꯗꯨꯝꯅ ꯁꯨꯝ ꯇꯧꯔꯕꯗꯤ ꯅꯆꯥꯅꯨꯄꯤꯗꯨꯁꯨ ꯃꯥꯡꯂꯒꯅꯤ. ꯅꯪ ꯁꯣꯛꯄ ꯈꯛ ꯅꯠꯇꯅ ꯀꯩꯁꯨ ꯂꯥꯟꯖꯗꯕꯤ ꯑꯉꯥꯡꯁꯤꯁꯨ ꯃꯥꯡꯗꯣꯏꯅꯤ. ꯀꯩꯁꯨ ꯈꯪꯗꯕ ꯑꯉꯥꯡꯁꯤꯒꯤ ꯄꯨꯟꯁꯤꯁꯦ ꯄꯨꯡꯃꯥꯡ ꯃꯥꯡꯈꯤꯕꯗꯨ ꯅꯪ ꯄꯥꯝꯕ꯭ꯔꯥ? ꯇꯣꯝꯕꯤ ꯋꯥꯈꯜ ꯃꯨꯟꯅ ꯈꯟꯊꯖꯩ. ꯍꯧꯈꯤꯕ ꯀꯌꯥꯅ ꯍꯧꯈ꯭ꯔꯕꯁꯨ ꯀꯥꯎꯊꯣꯛꯄ ꯇꯝ. ꯁꯣꯏꯗꯕ ꯉꯝꯗꯕ ꯀꯅꯥꯕꯨ ꯂꯩꯕꯒꯦ? ꯉꯁꯤꯒꯤ ꯇꯥꯏꯕꯪꯁꯤꯗ ꯂꯣꯏꯅ ꯁꯣꯏꯅꯔꯤꯕꯅꯤ. ꯃꯤ ꯈꯨꯗꯤꯡꯃꯛ ꯃꯥꯒꯤ ꯄꯦꯟꯗꯕ ꯃꯌꯥꯝ ꯑꯃ ꯂꯩꯅꯔꯤꯕꯅꯤ. ꯑꯄꯦꯟꯕ ꯀꯅꯥꯝꯇ ꯂꯩꯕ ꯅꯠꯇꯦ. ꯄꯦꯟꯊꯣꯛꯅ ꯍꯤꯡꯅꯔꯤꯕꯅꯤ. ꯌꯦꯡꯉꯣꯏ, ꯅꯪꯒꯤ ꯄꯦꯟꯗꯕ ꯃꯌꯥꯝ ꯑꯃ ꯂꯩꯕꯗꯣ ꯅꯆꯥꯅꯨꯄꯤ ꯑꯁꯤꯒꯤꯗꯃꯛꯇ ꯈꯜꯂꯒ ꯀꯥꯎꯊꯣꯛ. ꯍꯣꯏꯅꯦ, ꯑꯩ ꯄꯨꯝꯅꯃꯛ ꯋꯥꯈꯜ ꯇꯥꯖꯩ.
ꯑꯩ ꯂꯝꯕꯤꯁꯤꯗ ꯑꯃꯨꯛ ꯍꯟꯅ ꯆꯪꯁꯤꯜꯂꯔꯣꯏꯒꯦ ꯍꯥꯏꯅꯁꯨ ꯈꯜꯂꯤ꯫ ꯑꯗꯨꯅꯤꯗꯅ, ꯑꯗꯣ ꯍꯥꯏꯗꯣꯛꯈ꯭ꯔꯒ ꯑꯃꯨꯛ ꯇꯧꯕꯗꯤ ꯌꯥꯔꯣꯏꯀꯣ? ꯍꯣꯏ ꯏꯅꯦ, ꯑꯩꯕꯨ ꯊꯥꯖꯕꯤꯌꯨ꯫ ꯏꯅꯦ ꯌꯥꯝ ꯅꯨꯡꯉꯥꯏꯔꯦ ꯅꯪꯒꯤ ꯋꯥꯁꯦ ꯇꯥꯕꯗ꯫ ꯑꯗꯣ ꯏꯅꯦ, ꯆꯥꯛ ꯆꯥꯔꯒ ꯍꯜꯂꯨ꯫ ꯍꯣꯏꯅꯦꯍꯦ, ꯑꯁꯨꯛ ꯅꯨꯡꯉꯥꯏꯕꯁꯤꯕꯨ ꯆꯥꯔꯒ ꯍꯟꯕ ꯇꯥꯕꯅꯤꯗꯅ꯫ ꯑꯗꯨꯅꯦꯕ, ꯆꯥꯗꯕꯁꯨ ꯀꯨꯏꯔꯦ꯫ ꯌꯦꯡꯉꯣꯏ, ꯅꯪ ꯀꯩꯀꯩꯅꯣ ꯁꯦꯝꯃꯝꯃꯣ, ꯏꯅꯦ ꯉꯥ ꯂꯩꯔꯨꯒꯦ꯫ ꯌꯥꯔꯅꯤ ꯏꯅꯦ, ꯑꯩ ꯑꯣꯏꯅ ꯂꯩꯔꯨꯒꯦ꯫ ꯌꯥꯗꯦ ꯌꯥꯗꯦ, ꯑꯩꯅ ꯂꯩꯔꯨꯒꯦ꯫ ꯑꯗꯨꯒꯅꯦ, ꯊꯧꯕꯗꯣ ꯉꯁꯤꯗꯤ ꯊꯕꯛ ꯂꯦꯞꯄꯣ ꯍꯥꯏꯌꯨ꯫ ꯋꯥꯗꯣ ꯍꯥꯏꯔꯝꯂꯒ ꯊꯝꯕꯥꯜ ꯆꯠꯈ꯭ꯔꯦ꯫ ꯇꯣꯝꯕꯤ ꯏꯃꯨꯡ ꯆꯪꯂꯛꯏ꯫ ꯊꯧꯕꯗꯣ ꯆꯥꯛꯈꯨꯝꯗ ꯆꯥꯛ ꯊꯣꯡꯗꯨꯅ ꯂꯩꯔꯝꯃꯤ꯫ ꯇꯥꯃꯣ, ꯏꯅꯦꯗꯤ? ꯏꯅꯦ ꯆꯠꯈ꯭ꯔꯕꯣ? ꯆꯠꯇꯦ, ꯉꯥ ꯂꯩꯕ ꯆꯠꯈꯤꯌꯦ꯫ ꯁꯤꯗ ꯆꯥꯛ ꯆꯥꯔꯅꯤ꯫ ꯑꯣ, ꯐꯔꯦ ꯐꯔꯦ꯫ ꯑꯗꯣ ꯏꯅꯦꯅ ꯊꯕꯛ ꯆꯠꯂꯅꯨ ꯍꯥꯏꯔꯝꯃꯤ ꯉꯁꯤꯗꯤ꯫ ꯂꯦꯞꯄ ꯇꯥꯔꯦꯗꯅ꯫ ꯇꯣꯝꯕꯤ ꯃꯄꯨꯔꯣꯏꯕꯗ ꯅꯨꯡꯁꯤꯅ ꯌꯦꯡꯗꯨꯅ, ꯇꯥꯃꯣ, ꯑꯩ ꯁꯣꯏꯈ꯭ꯔꯦ, ꯑꯩꯕꯨ ꯑꯃꯨꯛꯇ ꯉꯥꯛꯄꯤꯌꯨ꯫ ꯇꯣꯝꯕꯤ, ꯑꯩ ꯂꯥꯜꯂꯦ ꯇꯥꯃꯣ, ꯑꯩ ꯌꯥꯝ ꯂꯥꯜꯂꯦ꯫ ꯇꯣꯝꯕꯤ ꯃꯄꯨꯔꯣꯏꯕꯒꯤ ꯃꯈꯣꯡ ꯁꯣꯛꯅ ꯈꯨꯔꯨꯝꯃꯤ꯫ ꯌꯥꯔꯦ ꯌꯥꯔꯦ, ꯑꯗꯨꯝꯅ ꯍꯥꯏꯒꯅꯨꯁꯦ, ꯑꯩꯁꯨ ꯅꯨꯡꯉꯥꯏꯇꯦ꯫ ꯑꯩ ꯉꯁꯤꯗꯒꯤ ꯐꯠꯇꯕ ꯊꯕꯛ ꯑꯝꯇ ꯇꯧꯔꯔꯣꯏꯒꯦ꯫ ꯇꯧꯔꯅꯨ ꯇꯣꯝꯕꯤ, ꯅꯪꯅ ꯁꯨꯝꯅ ꯇꯧꯔꯒ ꯑꯩ ꯍꯤꯡꯕ ꯌꯥꯝꯅ ꯋꯥꯏ꯫ ꯇꯥꯃꯣ, ꯃꯇꯨꯡꯗ ꯑꯃꯨꯛ ꯍꯟꯅ ꯇꯧꯔꯣꯏ꯫ ꯑꯩꯁꯨ ꯅꯪꯅ ꯄꯥꯝꯗꯕ ꯑꯃꯠꯇ ꯇꯧꯔꯔꯣꯏ꯫ ꯏꯕꯥꯅꯤ ꯑꯔꯩ ꯂꯩꯇ ꯇꯥꯊꯣꯛ ꯇꯥꯁꯤꯟ ꯇꯧꯗꯨꯅ ꯅꯨꯡꯉꯥꯏꯅ ꯍꯤꯡꯁꯤ꯫ ꯍꯣꯏ ꯇꯥꯃꯣ꯫ ꯇꯥꯟꯖꯥꯗꯨꯗ ꯂꯥꯏꯖ ꯆꯪꯂꯛꯇꯨꯅ, ꯏꯃꯥ, ꯏꯆꯥꯊꯣꯏꯕꯤ꯫ ꯇꯣꯝꯕꯤ ꯃꯆꯥꯅꯨꯄꯤꯕꯨ ꯅꯨꯡꯁꯤꯅ ꯀꯣꯟꯁꯤꯟꯕꯤꯔꯝꯃꯤ꯫ ꯃꯆꯥꯅꯨꯄꯤ ꯂꯥꯏꯖꯅ, ꯃꯃꯥ, ꯅꯪ ꯀꯩꯒꯤ ꯀꯞꯄꯤꯅꯣ? ꯃꯃꯥ ꯀꯞꯇꯤꯌꯦ꯫ ꯑꯗꯨ ꯄꯤ ꯇꯥꯔꯤꯁꯤꯗꯤ? ꯇꯣꯝꯕꯤ ꯃꯄꯤꯗꯨ ꯇꯩꯊꯣꯛꯇꯨꯅ, ꯃꯃꯥ ꯀꯞꯇ꯭ꯔꯦ꯫ ꯑꯁꯨꯝꯅ ꯅꯨꯃꯤꯠ ꯑꯁꯤꯗꯒꯤ ꯇꯣꯝꯕꯤ ꯌꯨ ꯊꯛꯄ ꯐꯈꯤꯔꯝꯃꯤ꯫ ꯊꯧꯕꯁꯨ ꯃꯥꯒꯤ ꯅꯨꯄꯤꯅ ꯐꯔꯛꯄꯗꯨ ꯎꯕꯗ ꯌꯥꯝꯅ ꯅꯨꯡꯉꯥꯏꯖꯔꯝꯃꯤ꯫